ꯁꯍꯤ ꯍꯤꯐꯥꯖꯠꯇ ꯑꯜꯂꯥꯍꯅ ꯊꯝꯕꯤꯕꯁꯨ ꯑꯣꯏꯁꯅꯨ꯫ ꯑꯗꯨꯒ ꯃꯌꯥꯝ ꯄꯨꯝꯅꯃꯛꯀꯤꯗꯃꯛꯇ ꯗꯨꯋꯥ ꯑꯃꯁꯨꯡ ꯁꯂꯥꯝꯅꯤ ꯃꯩꯇꯩ ꯄꯥꯉꯜꯒꯤ ꯇꯔꯞꯇꯒꯤ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯌꯥꯝꯅ ꯃꯔꯨ ꯑꯣꯏꯔꯕ ꯂꯥꯏꯚꯅꯤ꯫ ꯉꯁꯤꯁꯦ ꯈꯖꯤꯛꯇꯪ ꯑꯩ ꯀꯁꯥꯔꯂꯣꯝꯗ ꯆꯪꯁꯤꯜꯂꯨꯔꯦ, ꯏꯆꯤꯟ ꯏꯅꯥꯎ ꯃꯌꯥꯝ꯫ ꯀꯁꯥꯔꯂꯣꯝꯗ ꯆꯪꯗꯕ ꯌꯥꯗꯕ꯫ ꯀꯁꯥꯔꯒꯤ ꯏꯁꯨ ꯊꯣꯛꯂꯛꯑꯗꯤ ꯀꯁꯥꯔꯗ ꯆꯪꯕ ꯇꯥꯏ, ꯃꯅꯤꯄꯨꯔꯗ ꯅꯠꯇ ꯄꯥꯗꯕ ꯊꯣꯛꯂꯛꯑꯗꯤ ꯃꯅꯤꯄꯨꯔ ꯆꯪꯂꯛꯄ ꯇꯥꯏ꯫ ꯀꯁꯥꯔꯗ ꯀꯔꯤꯅꯣ ꯍꯥꯏꯕꯗ, ꯑꯩꯈꯣꯏꯒꯤ ꯄꯥꯉꯜ ꯏꯆꯟꯅꯨꯄꯤ ꯑꯃꯈꯛꯅ ꯁꯐꯔ ꯆꯠꯄ ꯀꯥꯟꯗ, ꯔꯦꯜꯗ ꯁꯐꯔ ꯆꯠꯄ ꯀꯥꯟꯗ ꯄꯨꯂꯤꯁꯀꯤ ꯃꯇꯨ ꯃꯆꯥꯅꯤ ꯍꯥꯏ ꯍꯧꯖꯤꯛꯀꯤ ꯅꯨꯄꯤꯁꯦ꯫ ꯃꯌꯥꯝ ꯐꯦꯁꯕꯨꯛꯇꯁꯨ ꯊꯦꯡꯅꯔꯝꯕ ꯌꯥꯏ, ꯌꯨꯇ꯭ꯌꯨꯕꯇꯕꯨꯗꯤ ꯑꯩ ꯊꯥꯒꯠꯂꯛꯇ꯭ꯔꯤ ꯚꯤꯗꯤꯑꯣꯗꯣ꯫ ꯏꯟꯁꯥ ꯑꯜꯂꯥꯍ ꯁꯣꯏꯗꯅꯃꯛꯀꯤ ꯊꯥꯒꯠꯂꯛꯀꯅꯤ꯫ ꯇ꯭ꯔꯦꯟꯗ ꯁꯐꯔ ꯆꯠꯄ ꯀꯥꯟꯗ ꯃꯥꯕꯨ ꯇꯦꯔꯣꯔꯤꯁ ꯑꯃꯁꯨꯡ ꯑꯩꯈꯣꯏꯒꯤ ꯕꯪꯒ꯭ꯂꯥꯗꯦꯁꯇꯩ ꯆꯪꯂꯛꯄ ꯄꯥꯉꯜꯅꯤꯀꯣ ꯍꯥꯏꯔꯤꯁꯦ, ꯑꯇꯩ ꯃꯈꯩꯅ ꯑꯇꯩ ꯑꯇꯣꯞꯄ ꯕꯪꯒꯥꯂꯤ ꯍꯤꯟꯗꯨ ꯍꯥꯏꯕ ꯇꯥꯔꯦꯀꯣ꯫ ꯄꯨꯂꯤꯁꯀꯤ ꯅꯨꯄꯤꯁꯨ ꯑꯣꯏꯔꯤꯕꯅꯤ ꯍꯧꯖꯤꯛꯀꯤ ꯃꯌꯥꯡ ꯅꯨꯄꯤꯁꯦ, ꯕꯪꯒꯥꯂꯤ ꯍꯤꯟꯗꯨꯁꯦ꯫ ꯃꯥꯁꯤꯅ ꯃꯥꯒꯤ ꯕꯦꯒ ꯂꯥꯡ ꯆꯦꯛ ꯇꯧꯕ, ꯑꯗꯩꯗꯤ ꯃꯉꯣꯟꯗ ꯑꯩꯈꯣꯏꯒꯤ ꯀꯩꯅꯣꯝ ꯇꯧꯕꯅꯦ, ꯑꯩꯈꯣꯏꯒꯤ ꯀꯔꯤ ꯍꯥꯏꯅꯤ ꯍꯥꯏꯕꯗ ꯑꯀꯟꯕ ꯇꯧꯕ ꯍꯥꯏꯕꯗꯣ, ꯆꯦꯛ ꯂꯥꯡ ꯇꯧꯕ, ꯕꯦꯒ ꯂꯥꯡ ꯍꯥꯡꯗꯣꯛꯍꯟꯕ, ꯃꯗꯨꯗ ꯃꯑꯣꯡ ꯃꯑꯣꯡꯒꯤꯅꯦ, ꯃꯑꯣꯡ ꯃꯑꯣꯡꯒꯤ꯫ ꯉꯁꯤ ꯃꯣꯜꯕꯤ ꯖꯨꯕꯦꯔ, ꯉꯁꯤ ꯏꯔꯥꯟꯒꯤ ꯄꯥꯎ ꯂꯩꯇꯦ, ꯁꯦꯡꯅ ꯍꯥꯏꯕꯗ ꯋꯥꯔꯧꯕ ꯌꯥꯗꯦ꯫ ꯑꯇꯩ ꯑꯇꯩ ꯄꯥꯎꯅꯤ, ꯏꯔꯥꯟꯒꯤ ꯄꯥꯎ ꯂꯩꯇꯦ꯫ ꯏꯔꯥꯟꯒꯤ ꯑꯗꯨꯝ ꯑꯃꯦꯔꯤꯀꯥꯒ ꯑꯗꯨꯝ ꯍꯨꯟꯅꯕꯗ ꯂꯩꯔꯦ꯫ ꯍꯌꯦꯡ ꯂꯥꯟ ꯇꯧꯅꯤ, ꯍꯪꯆꯤꯠ ꯂꯥꯟ ꯇꯧꯅꯤ ꯍꯥꯏꯅ꯫ ꯑꯗꯨꯅ ꯏꯔꯥꯟꯒꯤ ꯄꯥꯎꯁꯤ ꯉꯁꯤ ꯑꯩ ꯄꯥꯗ꯭ꯔꯦꯀꯣ, ꯋꯥꯔꯧꯕ ꯌꯥꯗꯦ, ꯄ꯭ꯂꯤꯖ꯫ ꯀꯔꯤꯒꯤꯗꯤ ꯄꯥꯎꯗꯨꯒꯤ ꯄꯥꯎꯗꯨ ꯊꯣꯛꯂꯛꯇꯕꯅꯤꯅ ꯃꯌꯥꯝꯒꯤ ꯃꯇꯝ ꯃꯥꯡꯍꯜꯂꯦ, ꯀꯥꯟꯗꯦ꯫ ꯑꯗꯣ ꯍꯧꯖꯤꯛꯀꯤ ꯑꯩꯈꯣꯏꯒꯤ ꯀꯁꯥꯔꯗ ꯂꯩꯔꯤꯕ ꯕꯦꯡꯒꯣꯂꯤ ꯃꯨꯁꯂꯤꯝ ꯃꯈꯩꯁꯦ ꯑꯃꯁꯨꯡ ꯑꯩꯈꯣꯏ ꯕꯣꯔꯥꯛ ꯚꯦꯂꯤꯗ ꯂꯩꯔꯤꯕ ꯖꯣꯇꯣ ꯀꯝꯃ꯭ꯌꯨꯅꯤꯇꯤ ꯄꯨꯝꯅꯃꯛꯁꯦ, ꯃꯩꯇꯩ ꯑꯣꯏꯒꯦꯔꯥ, ꯄꯥꯉꯜ ꯑꯣꯏꯒꯦꯔꯥ, ꯃꯌꯥꯡ ꯑꯣꯏꯒꯦꯔꯥ, ꯃꯌꯥꯡ ꯃꯨꯁꯜꯃꯥꯟ ꯑꯣꯏꯒꯦꯔꯥ, ꯃꯌꯥꯡ ꯍꯤꯟꯗꯨ ꯑꯣꯏꯒꯦꯔꯥ, ꯑꯃꯠꯇ ꯑꯣꯏꯕꯁꯦ ꯌꯥꯝ ꯁꯥꯊꯤꯅ ꯑꯣꯏꯌꯦꯕ꯫ ꯉꯔꯥꯡ ꯅꯍꯥꯟꯗꯒꯤ ꯊꯣꯛꯏꯕ ꯘꯇꯅꯥꯅꯤ, ꯉꯁꯤ ꯌꯧꯕꯗ ꯑꯦꯛꯁꯟ ꯄꯨꯔꯥ ꯅꯨꯄꯤꯗꯨꯒꯤ ꯃꯊꯛꯇ FIR ꯇꯧꯔꯦ꯫ ꯍꯧꯖꯤꯛꯀꯤ ꯄꯨꯂꯤꯁꯀꯤ ꯃꯇꯨꯅꯤ ꯍꯥꯏꯔꯤꯗꯣ, ꯃꯌꯥꯡ ꯅꯨꯄꯤꯗꯣ, ꯑꯗꯨꯒꯤ ꯃꯊꯛꯇ FIR ꯇꯧꯔꯦ꯫ ꯑꯗꯨꯒ ꯄꯨꯔꯥ ꯃꯥꯏ ꯃꯊꯛꯇ ꯃꯥ ꯚꯤꯗꯤꯑꯣ ꯈꯔ ꯗꯤꯂꯤꯠ ꯇꯧꯈ꯭ꯔꯦ꯫ ꯍꯧꯖꯤꯛꯀꯤ ꯃꯌꯥꯡ ꯅꯨꯄꯤꯁꯦ ꯄꯨꯂꯤꯁꯀꯤ ꯃꯇꯨꯅꯦ ꯍꯥꯏꯕꯁꯦ꯫ ꯑꯗꯨꯒ ꯃꯥꯅ ꯑꯃꯨꯛꯀ ꯅꯧꯅ ꯇꯧꯈꯠꯂꯛꯏꯁꯤꯅꯕꯨ, ꯁꯣꯁꯦꯜ ꯃꯦꯗꯤꯌꯥꯗ ꯊꯣꯛꯂꯛꯂꯒ ꯍꯤꯟꯗꯨ ꯃꯨꯁꯂꯤꯝꯒꯤ ꯑꯃꯨꯛꯀ ꯃꯥ ꯇꯧꯈꯠꯂꯝꯂꯦ꯫ ꯑꯗꯨꯁꯨ ꯃꯌꯥꯝꯅ ꯃꯥꯕꯨ ꯆꯩꯊꯠꯇꯅ, ꯑꯩꯈꯣꯏꯒꯤ ꯕꯪꯒꯥꯂꯤ ꯍꯤꯟꯗꯨ ꯃꯈꯩ, ꯃꯗꯨ ꯂꯥꯏꯔꯤꯛ ꯂꯥꯏꯁꯨ ꯍꯩꯕ ꯃꯈꯩꯅ ꯆꯩꯍꯠꯇꯅ, ꯅꯪꯅ ꯂꯥꯟꯅ ꯂꯥꯟꯅ ꯑꯃꯨꯛꯀ ꯑꯆꯨꯝꯕ ꯁꯥꯔꯤꯁꯤ ꯀꯔꯤꯒꯤꯅꯣ? ꯑꯗꯨꯒꯤ ꯚꯤꯗꯤꯑꯣ ꯉꯥꯛꯇꯅꯤ ꯑꯩꯅ ꯉꯁꯥꯏ ꯊꯥꯡꯒꯠꯂꯛꯈ꯭ꯔꯤꯕ ꯐꯦꯁꯕꯨꯛꯇ ꯄꯔꯦꯡ ꯄꯔꯦꯡ ꯂꯦꯡꯈ꯭ꯔꯤꯗꯣ꯫ ꯏꯔꯥꯟ ꯑꯃꯁꯨꯡ ꯏꯖꯔꯥꯌꯦꯜꯒꯤ ꯄꯥꯎ꯫ ꯏꯔꯥꯟ ꯑꯃꯁꯨꯡ ꯏꯖꯔꯥꯌꯦꯜꯒꯤ ꯄꯥꯎꯁꯤꯗꯤ ꯍꯥꯏꯗꯕꯗꯨꯅ ꯍꯦꯛ ꯐꯔꯦ ꯍꯥꯏꯕ ꯖꯥꯠꯇꯨꯅꯤ꯫ ꯑꯗꯨꯅꯅꯦ ꯑꯩꯅ ꯚꯤꯗꯤꯑꯣ ꯂꯜꯂꯤꯗꯣ, ꯏꯆꯤꯟ ꯏꯅꯥꯎ ꯃꯌꯥꯝ꯫ ꯚꯤꯗꯤꯑꯣ ꯂꯜꯕꯒꯤ ꯃꯔꯝ ꯂꯩ꯫ ꯁꯥꯎꯗꯤ, ꯀꯩꯅꯣꯝꯅ, USꯀꯤ ꯄ꯭ꯔꯁꯤꯗꯦꯟ ꯗꯣꯅꯥꯜꯗ ꯇ꯭ꯔꯝꯞꯅ ꯍꯥꯏꯔꯤꯁꯤꯅꯕꯨ ꯄꯣꯁꯄꯣꯟ ꯇꯧꯔꯁꯤꯅꯤ, ꯂꯥꯟ ꯇꯧꯕꯁꯦ, ꯏꯔꯥꯟꯒꯤ ꯃꯊꯛꯇ ꯂꯥꯟ ꯇꯧꯕꯁꯤ ꯄꯣꯁꯄꯣꯟ ꯇꯧꯔꯦ, ꯂꯦꯞꯂꯦꯁꯤꯅꯤ꯫ ꯑꯁꯤꯅ ꯀꯔꯤꯒꯤꯅꯣ ꯍꯥꯏꯕꯗ, ꯀꯇꯔ, ꯁꯥꯎꯗꯤ ꯑꯔꯥꯕꯤꯌꯥ, UAEꯒꯤ, ꯌꯨꯅꯥꯏꯇꯦꯗ ꯑꯔꯕ ꯑꯃꯤꯔꯥꯠꯀꯤ ꯇꯔꯞꯇꯒꯤ ꯊꯤꯡꯂꯛꯄꯅ, ꯔꯤꯀ꯭ꯋꯦꯁ ꯇꯧꯔꯛꯄꯅ ꯃꯔꯝ ꯑꯣꯏꯔꯒ ꯗꯣꯅꯥꯜꯗ ꯇ꯭ꯔꯝꯞꯀꯤ ꯇꯔꯞꯇꯒꯤ ꯂꯥꯟ ꯇꯧꯕ ꯂꯦꯞꯂꯦꯁꯤꯅꯤ꯫ ꯃꯅꯤꯄꯨꯔꯒꯤ ꯑꯥꯄꯤꯜꯗꯣ ꯇꯧꯕꯤꯔꯛꯎ, ꯅꯥꯒꯥ ꯃꯤꯆꯝ ꯐꯥꯈꯤꯕꯗꯣ꯫ ꯁꯩꯖꯅꯥ ꯈꯨꯂꯛꯐꯝ, ꯌꯥꯝ ꯐꯖꯕ ꯋꯥꯐꯝꯅꯤ ꯅꯍꯥꯛꯀꯤ ꯋꯥꯐꯝꯁꯦ, ꯑꯩ ꯂꯧꯈꯠꯂꯤ꯫ ꯗꯤꯇꯦꯜꯁꯇꯣ ꯑꯩ ꯑꯃꯨꯛꯇꯪ ꯁꯣꯁꯦꯜ ꯃꯦꯗꯤꯌꯥꯗ ꯑꯝꯇꯪ ꯑꯩ ꯌꯦꯡꯈꯤꯒꯦꯗꯅ, ꯑꯗꯨꯒ ꯚꯤꯗꯤꯑꯣ ꯑꯣꯏꯅ ꯁꯦꯝꯂꯛꯀꯦ꯫ ꯀꯔꯤ ꯍꯥꯏꯕꯗꯤ ꯁꯤꯗ ꯑꯥꯄꯤꯜꯕꯨꯗꯤ ꯍꯧꯖꯤꯛꯇꯤ ꯑꯗꯨꯝ ꯇꯧꯔꯝꯅꯤ꯫ ꯀꯩꯅꯣꯝ ꯐꯥꯈꯤꯕꯗꯨ, ꯅꯥꯒꯥꯒꯤ ꯃꯤꯆꯝ ꯃꯌꯥꯝ ꯐꯥꯈꯤꯕꯗꯨ ꯑꯊꯨꯕꯗ ꯊꯥꯗꯣꯛꯄꯤꯕ ꯑꯁꯤꯅꯤ꯫ ꯀꯔꯤꯒꯤ ꯍꯥꯏꯕꯗꯤ ꯁꯥꯟꯇꯤ ꯄꯨꯔꯛꯄꯩꯗꯃꯛꯇ ꯌꯥꯝꯅ ꯖꯔꯨꯔꯤꯅꯤ, ꯌꯥꯝꯅ ꯁꯥꯊꯤꯅ ꯖꯔꯨꯔꯤꯅꯤ꯫ ꯃꯅꯤꯄꯨꯔꯗ ꯅꯥꯒꯥ ꯃꯤꯆꯝ ꯃꯈꯩ ꯐꯥꯈꯤꯕꯗꯨ ꯊꯥꯗꯣꯛꯄꯤꯕ ꯌꯥꯝꯅ ꯖꯔꯨꯔꯤꯅꯤ꯫ ꯗꯤꯇꯦꯜꯁꯇꯨ ꯂꯧꯔꯒ ꯁꯣꯏꯗꯅꯃꯛꯀꯤ ꯚꯤꯗꯤꯑꯣ ꯑꯣꯏꯅ ꯃꯩꯇꯩ ꯄꯥꯉꯜꯒꯤ ꯇꯔꯞꯇꯒꯤ ꯁꯦꯝꯖꯔꯛꯀꯦ꯫ ꯀꯔꯤꯒꯤ ꯍꯥꯏꯕꯗꯤ ꯑꯩ ꯁꯣꯝꯗ ꯃꯤꯗꯜ ꯏꯁ ꯂꯣꯝꯗ ꯈꯖꯤꯛꯇꯪ ꯕꯤꯖꯤ ꯑꯣꯏꯔꯕꯅꯤꯅ ꯑꯗꯣꯝꯒꯤ ꯄꯥꯎꯗꯨ ꯑꯩ ꯌꯦꯡꯉꯨꯗ꯭ꯔꯦ, ꯃꯌꯥꯝ ꯋꯥꯔꯧꯕꯤꯕ ꯌꯥꯗꯦ꯫ ꯃꯦꯟ ꯄꯥꯎꯗ ꯂꯥꯛꯑꯒꯦ꯫ ꯁꯦꯀꯦꯟ ꯑꯃꯈꯛꯇ ꯉꯥꯏꯈꯣ꯫ ꯁꯤ ꯑꯣꯏꯔꯗꯤ ꯌꯥꯔꯦ꯫ ꯀꯔꯤ, ꯆꯤꯝꯕꯥꯟꯁꯦ ꯀꯪꯕꯁꯦ ꯅꯨꯡꯉꯥꯏꯇꯦ꯫ ꯐꯖꯔꯦ꯫ ꯗꯣꯅꯥꯜꯗ ꯇ꯭ꯔꯝꯞꯅ ꯉꯥꯡꯉꯤꯁꯤ ꯄꯉꯥꯡꯇꯅꯤ ꯉꯥꯡꯉꯤꯁꯦ꯫ ꯃꯥꯅ ꯄꯨꯔꯥ ꯆꯥꯖꯜ ꯊꯛꯆꯜꯂꯦꯒ ꯉꯥꯡꯅꯤꯡꯕꯇꯅꯤ ꯉꯥꯡꯉꯤꯁꯦ, ꯏꯆꯤꯟ ꯏꯅꯥꯎ ꯃꯌꯥꯝ꯫ ꯁꯦꯡꯅ ꯍꯥꯏꯕꯗ, ꯍꯧꯖꯤꯛ ꯄꯣꯁꯄꯣꯟ ꯇꯧꯔꯦ꯫ ꯏꯔꯥꯟꯒꯤ ꯃꯊꯛꯇ ꯉꯁꯤꯒꯤ ꯅꯨꯃꯤꯠꯁꯤ ꯂꯥꯟ ꯇꯧꯔꯝꯕꯒꯤ ꯅꯨꯃꯤꯠꯅꯤ ꯑꯃꯦꯔꯤꯀꯥꯒꯤ ꯇꯔꯞꯇꯒꯤ꯫ ꯉꯁꯤ 19 ꯃꯩ, ꯉꯁꯤ ꯏꯔꯥꯟꯒꯤ ꯃꯊꯛꯇ ꯂꯥꯟ ꯇꯧꯕꯒꯤ ꯗꯦꯠꯅꯤ ꯑꯃꯦꯔꯤꯀꯥꯒꯤ ꯇꯔꯞꯇꯒꯤ꯫ ꯑꯗꯨꯃꯛꯄꯨ UAE, ꯀꯇꯔ, ꯁꯥꯎꯗꯤ ꯑꯔꯕꯀꯤ ꯑꯄꯤꯜꯗꯒꯤ, ꯔꯤꯀ꯭ꯋꯦꯁꯇꯒꯤ ꯗꯣꯅꯥꯜꯗ ꯇ꯭ꯔꯝꯞꯅ ꯍꯥꯏꯔꯤꯁꯤ ꯂꯥꯟ ꯇꯧꯕ ꯂꯦꯞꯂꯦ ꯁꯤꯅꯤ ꯏꯔꯥꯟꯒꯤ ꯃꯊꯛꯇ꯫ ꯑꯗꯨꯒ ꯌꯥꯝꯅ ꯁꯤꯔꯤꯌꯁꯇ ꯋꯥꯔꯤ ꯁꯥꯟꯅꯔꯤ ꯁꯤꯅꯤ꯫ ꯑꯁꯤꯗ ꯄꯦꯖꯦꯁꯀꯤꯌꯥꯟꯒꯤꯁꯨ ꯃꯌꯥꯝ ꯑꯃ ꯗꯥꯏꯂꯣꯒ ꯂꯩꯈ꯭ꯔꯦ, ꯃꯥꯗ꯭ꯔꯦ ꯏꯔꯥꯟꯒꯤ IRGCꯒꯤ ꯇꯔꯞꯇꯒꯤꯁꯨ ꯋꯥꯔꯅꯤꯡ ꯃꯌꯥꯝ ꯑꯃ ꯂꯩꯈ꯭ꯔꯦ, ꯃꯈꯨꯠ ꯀꯛꯊꯠꯀꯅꯤ, ꯍꯥꯠꯇꯣꯛꯀꯅꯤ, ꯂꯨꯞꯍꯜꯒꯅꯤ, ꯁꯤꯒꯨꯝꯕ ꯋꯥꯁꯦ ꯑꯗꯨꯝ ꯃꯈꯣꯏꯒꯤ ꯁꯣꯁꯤꯌꯦꯜ ꯃꯤꯗꯤꯌꯥꯗ, ꯃꯈꯣꯏꯒꯤ ꯄ꯭ꯔꯦꯁ TVꯗ ꯑꯣꯏꯒꯦꯔꯥ, ꯑꯜ ꯖꯖꯤꯔꯥꯗ ꯑꯣꯏꯒꯦꯔꯥ, ꯑꯁꯤ ꯑꯗꯨꯝ ꯂꯒꯥꯇꯥꯔ ꯑꯗꯨꯝ ꯆꯠꯂꯤꯀꯣ꯫ ꯂꯨꯡ ꯑꯃ ꯂꯪꯖꯟꯅꯗꯦ ꯏꯔꯥꯟ ꯑꯃꯁꯨꯡ ꯑꯃꯦꯔꯤꯀꯥ꯫ ꯑꯗꯩꯗꯤ ꯍꯧꯖꯤꯛꯀꯤ ꯃꯈꯣꯏꯒꯤ ꯒꯥꯖꯥꯗ ꯂꯥꯛꯂꯤꯕ, ꯒꯥꯖꯥꯒꯤ ꯕ꯭ꯂꯣꯛ ꯍꯥꯡꯒꯅꯤ ꯍꯥꯏꯅ ꯂꯥꯛꯏꯕ ꯐ꯭ꯂꯣꯇꯤꯂꯥ ꯍꯥꯏꯕ꯭ꯔꯥ ꯀꯔꯤ ꯍꯥꯏ, ꯑꯗꯨꯒꯤꯗꯨ ꯄꯨꯔꯥ ꯐꯥꯖꯤꯜꯈ꯭ꯔꯦ ꯏꯖꯔꯥꯌꯦꯜꯒꯤ ꯇꯔꯞꯇꯒꯤ꯫ ꯐꯥꯖꯤꯜꯈꯤꯕꯁꯤꯗ ꯂꯩꯍꯧꯗ꯭ꯔꯦ ꯀꯟꯇ꯭ꯔꯤ ꯑꯃ ꯐꯥꯎꯕ, ꯏꯆꯤꯟ ꯏꯅꯥꯎ ꯃꯌꯥꯝ꯫ ꯀꯟꯇ꯭ꯔꯤ ꯑꯃ ꯐꯥꯎꯕ ꯂꯩꯍꯧꯈꯤꯗ꯭ꯔꯦ꯫ ꯀꯅꯥꯅꯣ ꯁꯤꯅ? ꯀꯅꯥ ꯑꯣꯏꯕꯤꯔꯤꯕꯅꯣ ꯑꯣꯗꯤꯑꯣ ꯀꯣꯜ ꯇꯧꯔꯛꯏꯁꯦ? ꯑꯣꯗꯤꯑꯣ ꯑꯦꯟ ꯚꯤꯗꯤꯑꯣ ꯀꯣꯜꯁꯦ꯫ ꯑꯩ ꯂꯥꯏꯚ ꯆꯠꯂꯤ, ꯏꯆꯤꯟ ꯏꯅꯥꯎ ꯃꯌꯥꯝ, ꯀꯣꯜ ꯇꯧꯔꯛꯀꯅꯨ, ꯀꯣꯜ ꯇꯧꯔꯛꯀꯅꯨ, ꯑꯩ ꯂꯥꯏꯚ ꯆꯠꯂꯤ꯫ Miramar is hero. ꯅꯠꯇꯦ, ꯍꯧꯖꯤꯛꯀꯤ ꯅꯥꯒꯥ ꯏꯆꯤꯟ ꯏꯅꯥꯎ ꯐꯥꯖꯤꯜꯈꯤ ꯍꯥꯏꯔꯤꯁꯦ ꯀꯔꯥꯏꯋꯥꯏꯗ ꯐꯥꯈ꯭ꯔꯤꯕꯅꯣ, ꯀꯅꯥꯅ ꯐꯥꯈ꯭ꯔꯤꯕꯅꯣ, ꯑꯃꯨꯛꯇꯪ ꯍꯥꯏꯕꯤꯔꯛꯎꯗꯅ, ꯑꯗꯨꯒꯅꯤ ꯗꯤꯇꯦꯜꯁꯇꯣ ꯑꯩꯅ ꯈꯪꯒꯗꯧꯔꯤꯁꯦ꯫ ꯋꯥ ꯑꯂꯩꯀꯨꯝ ꯑꯁꯂꯥꯝ꯫ Donald Trump and we are all here. ꯀꯨꯀꯤꯅ ꯐꯥꯈꯤꯕꯅꯤ, brother. ꯑꯁ, ꯌꯥꯔꯣꯏꯗꯧꯔꯤꯗ, ꯃꯈꯣꯏꯁꯤ ꯌꯥꯔꯣꯏꯗꯧꯔꯤꯗ꯫ ꯑꯩꯅ ꯃꯃꯤꯡꯁꯦ ꯄꯜꯂꯔꯣꯏ ꯀꯥꯏꯅ ꯇꯧꯁꯤ, ꯅꯈꯣꯏꯅ ꯑꯗꯨꯝ ꯄꯜꯍꯜꯒꯗꯧꯔꯦꯗ꯫ ꯀꯔꯤ ꯃꯊꯧꯒꯤꯅꯣꯅꯦ ꯃꯈꯣꯏꯅ ꯐꯥꯖꯤꯟꯕꯤꯔꯤꯁꯦ ꯑꯃꯨꯛꯀ ꯅꯥꯒꯥ ꯃꯈꯩ? ꯑꯊꯨꯕꯗ ꯊꯥꯗꯣꯛꯎ꯫ ꯆꯩꯔꯛꯀꯅꯤꯕ ꯑꯗꯨꯗꯩꯗꯤ ꯕꯦꯀꯥꯔꯗ꯫ ꯃꯤꯆꯝ ꯐꯥꯕ ꯅꯈꯣꯏꯒꯤ ꯑꯗꯨꯔꯅꯤꯗꯣ ꯅꯈꯣꯏꯕꯨ ꯍꯥꯏꯔꯤꯗꯣ ꯑꯩꯅ꯫ ꯂꯝ ꯂꯧꯖꯜꯕ, ꯂꯝ ꯄꯥꯝꯕ ꯃꯤꯆꯝ ꯐꯥꯕ ꯇꯣꯛꯄꯤꯔꯣꯅꯦ, ꯊꯥꯗꯣꯛꯄꯤꯔꯛꯂꯣꯅꯦ꯫ ꯑꯃꯨꯛꯀ ꯅꯥꯒꯥꯔꯣꯝꯗ ꯑꯃꯨꯛꯀ ꯇꯥꯏꯅꯔꯛꯂꯕ꯭ꯔꯥ? ꯀꯔꯤ ꯃꯊꯧꯒꯤ ꯃꯤ ꯐꯥꯖꯜꯕ ꯈꯣꯠꯆꯜꯕ, ꯂꯥꯟꯗꯨ ꯊꯦꯡꯅꯧꯗꯅ ꯌꯥꯟꯅꯧ ꯍꯥꯠꯅꯧ꯫ ꯑꯁꯇꯒꯐꯤꯔꯨꯜꯂꯥ, ꯍꯥꯏꯐꯥꯎ ꯍꯥꯏꯅꯤꯡꯗꯦ ꯁꯤꯒꯨꯝꯕ ꯋꯥꯁꯦ꯫ ꯁꯤꯒꯨꯝꯕ ꯃꯤꯆꯝ ꯐꯥꯖꯜꯕ ꯈꯣꯠꯆꯜꯕ ꯁꯤ ꯀꯔꯤ ꯀꯥꯟꯅꯕꯅꯦ ꯍꯥꯏꯅ ꯇꯧꯔꯤꯕꯅꯣ? ꯀꯔꯤꯒꯤ ꯐꯥꯔꯤꯕꯅꯣ? ꯀꯨꯀꯤꯅ ꯅꯥꯒꯥ ꯂꯣꯏꯖꯤꯜꯂꯛꯀꯅꯤ, ꯃꯩꯇꯩ ꯑꯃꯨꯛ ꯂꯣꯏꯖꯤꯜꯂꯛꯀꯅꯤ, ꯄꯥꯉꯜ ꯑꯃꯨꯛ ꯂꯣꯏꯖꯤꯜꯂꯛꯀꯅꯤ꯫ ꯀꯔꯤꯒꯤꯅꯣ ꯇꯧꯔꯤꯁꯦ ꯃꯈꯣꯏꯁꯤꯅ? ꯒ꯭ꯌꯥꯟ ꯑꯃ ꯇꯥꯗ꯭ꯔꯦ꯫ ꯃꯅꯤꯄꯨꯔꯒꯤ ꯑꯄꯤꯜꯗꯨ ꯇꯧꯕꯤꯔꯛꯎ, ꯅꯥꯒꯥ ꯃꯤꯆꯝ ꯐꯥꯈꯤꯕꯗꯣ꯫ Myanmar is hero. Assalamu alaikum, Donald Trump, and we are all here. ꯀꯨꯀꯤꯅ ꯐꯥꯈꯤꯕ, ꯕ꯭ꯔꯗꯔ꯫ ꯃꯤꯁꯤ ꯀꯌꯥꯝꯃꯦ? ꯃꯤꯁꯤ 52 ꯁꯨꯔꯦ꯫ ꯋꯥꯂꯩꯀꯨꯝ ꯑꯁꯂꯥꯝ, ꯕ꯭ꯔꯗꯔ꯫ ꯊꯧꯕꯥꯜ ꯃꯣꯏꯖꯤꯡ ꯃꯥꯏꯕꯝ꯫ ꯕ꯭ꯔꯗꯔ, ꯍꯥꯠꯈ꯭ꯔꯕ꯭ꯔꯥ ꯃꯥꯜꯂꯦꯗ ꯃꯣꯏꯁꯦ꯫ ꯏꯁ, ꯌꯥꯝ ꯅꯨꯡꯉꯥꯏꯇꯦꯅꯦ, ꯌꯥꯝ ꯁꯥꯊꯤꯅ ꯅꯨꯡꯉꯥꯏꯇꯕ ꯊꯧꯗꯣꯛꯅꯤ ꯍꯧꯖꯤꯛꯀꯤ ꯋꯥꯐꯝ ꯇꯥꯔꯤꯁꯦ ꯑꯩꯅ꯫ ꯏꯔꯥꯟꯗ ꯑꯃꯦꯔꯤꯀꯥꯅ ꯂꯥꯟ ꯇꯧꯅꯤ ꯍꯥꯏꯕꯗꯨ ꯇꯧꯈ꯭ꯔꯕ꯭ꯔꯣ, ꯕ꯭ꯔꯣ? ꯇꯧꯗ꯭ꯔꯤ, MD ꯁꯐꯤ ꯈꯥꯟ꯫ ꯄꯥꯎꯁꯤ ꯑꯗꯨꯝ ꯇꯠꯂ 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 ꯊꯣꯛꯍꯜꯂꯛꯏꯕꯅꯤ꯫ ꯃꯌꯥꯝꯒꯤ ꯀꯣꯃꯦꯟꯁꯦ ꯍꯥꯟꯅ ꯂꯧꯔꯒ ꯄꯥꯎꯁꯦ ꯑꯃꯨꯛꯀꯤꯗ ꯗꯪ ꯗꯪ ꯍꯥꯏꯊꯔꯛꯀꯗꯧꯔꯤꯕꯅꯤ꯫ ꯅꯨꯡꯉꯥꯏꯇꯕ ꯍꯥꯏꯕꯨ ꯑꯩꯈꯣꯏꯒꯤ ꯑꯁꯥꯝꯗ, ꯑꯩꯈꯣꯏꯒꯤ ꯀꯁꯥꯔꯗ ꯊꯣꯛꯈꯤꯕ ꯊꯧꯗꯣꯛꯁꯦ꯫ ꯅꯨꯄꯤ ꯑꯃ ꯇ꯭ꯔꯦꯟꯗ ꯁꯐꯔ ꯇꯧꯕꯗ ꯑꯇꯣꯞꯄ ꯕꯪꯒꯥꯂꯤ ꯍꯤꯟꯗꯨ ꯑꯃꯅ ꯁꯦꯝ ꯇꯨ ꯁꯦꯝ ꯍꯧꯖꯤꯛꯀꯤ UP ꯔꯣꯝꯗ ꯇꯧꯔꯤꯕ, ꯕꯤꯍꯥꯔ ꯂꯣꯝꯗ ꯇꯧꯔꯤꯕ ꯂꯝꯆꯠ ꯍꯥꯏ, ꯑꯩꯈꯣꯏꯒꯤ ꯕꯣꯔꯥꯛ ꯚꯦꯂꯤꯗꯁꯨ, ꯀꯁꯥꯔꯗꯁꯨ ꯇꯧꯅꯕꯩ ꯇꯧꯔꯛꯄ ꯀꯥꯟꯗ, ꯑꯁꯥꯝ ꯃꯅꯨꯡꯗꯁꯨ ꯑꯩꯈꯣꯏꯒꯤ ꯕꯣꯔꯥꯛ ꯚꯦꯂꯤꯒꯤ ꯃꯤ ꯃꯈꯩꯗ, ꯀꯁꯥꯔꯒꯤ ꯃꯤ ꯃꯈꯩꯗ ꯇꯧꯅꯕꯩ ꯇꯧꯔꯛꯄ ꯀꯥꯟꯗ, ꯀꯣꯃꯦꯟ ꯂꯣꯏꯅ ꯄꯥꯔꯤ, ꯀꯣꯃꯦꯟ ꯂꯣꯏꯅ ꯄꯥꯔꯤ꯫ ꯋꯥꯂꯩꯀꯨꯝ ꯑꯁꯂꯥꯝ, Donald Trump and here are well, ꯅꯍꯥꯛꯀꯤꯁꯨ ꯂꯣꯏꯅ ꯄꯥꯔꯦ, ꯂꯣꯏꯅ ꯄꯥꯔꯤꯕꯅꯦ ꯀꯣꯃꯦꯟꯁꯦ꯫ ꯀꯣꯃꯦꯟꯁꯤꯒꯤ ꯗꯔꯕꯥꯔ ꯑꯃꯅꯤ, ꯑꯆꯧꯕ ꯕꯤꯆꯥꯔ ꯑꯃꯅꯤ꯫ ꯑꯗꯣ ꯀꯣꯃꯦꯟ ꯃꯍꯩꯁꯤꯗ ꯄꯥꯔꯤꯕꯅꯤ, ꯄꯥꯎꯁꯦ ꯇꯞꯅ ꯏꯪꯅ ꯄꯤꯔꯛꯀꯦ ꯍꯥꯏꯅ꯫ ꯑꯗꯣ ꯉꯁꯥꯏ ꯇ꯭ꯔꯦꯟꯗ ꯆꯠꯄꯗꯨꯗ ꯅꯨꯄꯤꯗꯨ ꯅꯥꯒꯥꯂꯦꯟꯗꯔ ꯃꯤꯖꯣꯔꯥꯝꯗꯔ ꯗꯔꯖꯤꯒꯨꯝꯕ ꯊꯕꯛ ꯇꯧꯔꯤ ꯃꯥꯜꯂꯦ꯫ ꯑꯍꯜꯅꯤ, ꯃꯈꯣꯏꯒꯤ ꯃꯀꯣꯛ ꯆꯤꯡꯂꯕ, ꯃꯈꯣꯏꯒꯤ ꯃꯄꯨꯔꯣꯏꯕ ꯍꯥꯏꯗꯤ ꯃꯆꯤꯟ ꯃꯅꯥꯎ ꯃꯈꯩꯗꯨꯁꯨ ꯑꯥꯔꯃꯤꯒꯨꯝꯕꯗ, CRPꯒꯨꯝꯕꯗ, ꯄꯨꯂꯤꯁꯀꯨꯝꯕꯗ ꯂꯩꯔꯝꯕ ꯖꯥꯠꯅꯤ ꯄꯣꯠꯁꯦ꯫ ꯑꯗꯨꯕꯨ ꯐꯥꯖꯤꯜꯂꯒ ꯆꯦꯛ ꯂꯥꯡ ꯇꯧꯗꯅ ꯔꯦꯜꯋꯦ ꯃꯅꯨꯡꯗ ꯖꯤꯁꯇ꯭ꯔꯥ UPꯔꯣꯝꯗ, ꯕꯤꯍꯥꯔꯂꯣꯝꯗ ꯇꯧꯔꯤꯗꯣ, ꯑꯗꯨꯏ ꯃꯑꯣꯡꯗꯅꯦ ꯍꯧꯖꯤꯛꯀꯤ ꯇ꯭ꯔꯦꯟꯗ ꯍꯧꯖꯤꯛꯀꯤ ꯑꯩꯈꯣꯏꯒꯤ ꯄꯥꯡꯒꯟ ꯅꯨꯄꯤꯁꯦ ꯑꯁꯤꯒ ꯁꯦꯔꯁꯥꯔ ꯇꯧꯕ, ꯑꯗꯩꯗꯤ ꯎꯁꯤꯠ ꯊꯑꯣꯏꯗꯕ, ꯑꯗꯨꯒꯤ ꯚꯤꯗꯤꯑꯣꯗꯨ ꯚꯥꯏꯔꯦꯜ ꯑꯣꯏꯔꯛꯄꯅ ꯃꯔꯝ ꯑꯣꯏꯔꯒ ꯑꯩꯈꯣꯏꯒꯤ ꯕꯔꯥꯛ ꯚꯦꯂꯤꯗ ꯂꯩꯔꯤꯕ ꯕꯪꯒꯥꯂꯤ ꯃꯨꯁꯂꯤꯝ ꯑꯃꯁꯨꯡ ꯕꯪꯒꯥꯂꯤ ꯍꯤꯟꯗꯨ, ꯑꯗꯨꯒ ꯃꯅꯤꯄꯨꯔꯤꯗꯗꯤ ꯑꯩꯒ ꯑꯪꯀꯜ ꯈꯛꯇꯒꯤꯅꯤ ꯑꯦꯛꯇꯤꯚ ꯑꯣꯏꯔꯤꯁꯦ ꯁꯤꯒꯤ ꯊꯧꯔꯝꯁꯤꯗ꯫ ꯑꯇꯩ ꯕ꯭ꯂꯣꯒꯥꯔ ꯃꯈꯩꯁꯤꯗꯤ ꯑꯗꯨꯝ ꯃꯃꯤꯡꯒꯤ ꯕ꯭ꯂꯣꯒꯥꯔꯅꯤꯀꯣ꯫ ꯑꯩꯈꯣꯏ ꯀꯁꯥꯔꯗ ꯕ꯭ꯂꯣꯒꯥꯔ 30K, 20K, 15K ꯃꯈꯥ ꯃꯈꯩꯁꯤꯗꯤ ꯅꯧꯅ ꯆꯥꯎꯈꯠꯂꯛꯏꯕꯅꯤ, ꯑꯩꯈꯣꯏ ꯍꯥꯏꯔꯨꯕ ꯌꯥꯗꯦ꯫ 20Kꯒꯤ ꯃꯊꯛꯀꯤ ꯕ꯭ꯂꯣꯒꯥꯔ ꯃꯈꯩꯁꯤꯗꯤ ꯑꯗꯨꯝ ꯃꯤꯡꯒꯤ ꯕ꯭ꯂꯣꯒꯥꯔꯅꯤ꯫ ꯑꯪꯀꯜꯅ ꯀꯔꯤ ꯁꯣꯏꯔꯤ, ꯃꯩꯇꯩ ꯄꯥꯉꯜꯅ ꯀꯔꯤ ꯁꯣꯏꯔꯤ, ꯑꯁꯤ ꯌꯦꯡꯕ, ꯑꯗꯨꯒ ꯅꯞꯆꯜꯂꯛꯑꯒ ꯑꯩꯈꯣꯏꯕꯨ ꯆꯩꯔꯛꯄ, ꯑꯗꯨ ꯁꯔꯥ ꯃꯈꯣꯏꯒꯤ ꯀꯣꯟꯇꯦꯟ ꯂꯩꯇꯦ꯫ ꯁꯤꯒꯨꯝꯕ ꯁꯃꯥꯖꯀꯤ ꯅꯨꯡꯉꯥꯏꯇꯕ ꯑꯃ, ꯑꯋꯥꯕ ꯑꯃ ꯊꯣꯛꯂꯛꯄꯗ ꯊꯣꯛꯂꯒ ꯉꯥꯡꯕꯒꯤ ꯃꯈꯣꯏꯒꯤ ꯀꯦꯄꯥꯁꯤꯇꯤ ꯂꯩꯇꯦ꯫ ꯅ ꯃꯅꯤꯄꯨꯔꯒꯤ ꯏꯁꯨꯗ ꯑꯣꯏꯒꯦꯔꯥ, ꯅ ꯀꯁꯥꯔꯒꯤ ꯏꯁꯨꯗ ꯑꯣꯏꯒꯦꯔꯥ, ꯕꯁ ꯃꯈꯣꯏ ꯍꯥꯏꯕꯕꯨ ꯑꯩꯈꯣꯏꯅ ꯑꯂꯥꯟꯕ ꯊꯕꯛ, ꯑꯩꯈꯣꯏꯅ ꯁꯣꯏꯕ ꯊꯕꯛ, ꯑꯩꯈꯣꯏꯅ ꯀꯔꯤꯒꯨꯝꯕ ꯐꯠꯇꯕ ꯁꯝꯅꯥ ꯑꯃꯈꯛꯇ ꯁꯣꯏꯈꯤꯕ, ꯑꯗꯨꯒꯨꯝꯕꯗꯨꯅꯤ ꯃꯈꯣꯏꯅ ꯌꯦꯡꯗꯨꯅ ꯂꯩꯔꯤꯁꯦ꯫ ꯃꯈꯣꯏꯒꯤ ꯕ꯭ꯂꯣꯒꯥꯔꯁꯤꯗꯤ ꯃꯈꯣꯏꯅ ꯕ꯭ꯂꯣꯒꯥꯔꯅ ꯍꯦꯟꯅ ꯂꯩꯕꯒꯤ ꯃꯍꯨꯠꯇ ꯗꯤꯂꯦꯠ ꯇꯧꯔꯒ ꯆꯪꯈꯤꯕꯗꯨꯅ ꯐꯩ꯫ ꯀꯁꯥꯔꯒꯤ ꯕ꯭ꯂꯣꯒꯥꯔꯅ ꯍꯦꯟꯅ ꯂꯩꯔꯤ ꯃꯈꯩꯁꯦ 30, 20ꯗꯒꯤ 50, 60 ꯌꯧꯕꯒꯤ ꯐꯣꯂꯣꯋꯔ ꯃꯈꯩꯁꯦ ꯂꯣꯏꯅ ꯕꯦꯀꯥꯔꯅꯤ, ꯁꯦꯡꯅ ꯍꯥꯏꯕꯗ꯫ ꯑꯗꯨ ꯃꯈꯥ ꯇꯥꯕ ꯄꯥꯎꯁꯤ ꯁꯤꯅꯤ꯫ ꯍꯤꯖꯕꯨꯜꯂꯥꯅ ꯌꯥꯝꯅ ꯁꯥꯊꯤꯅ ꯏꯖꯔꯥꯌꯦꯜꯒꯤ ꯂꯥꯟꯃꯤꯒꯤ ꯃꯊꯛꯇ ꯂꯥꯟꯁꯤ ꯇꯧꯔꯤ ꯁꯥꯎꯠ ꯂꯦꯕꯅꯟꯗ꯫ ꯁꯥꯎꯠ ꯂꯦꯕꯅꯟꯁꯤ ꯂꯧꯁꯤꯟꯕꯒꯤ, ꯁꯥꯎꯠ ꯂꯦꯕꯅꯟꯁꯤ ꯍꯧꯖꯤꯛꯀꯤ ꯃꯈꯣꯏꯒꯤ ꯅꯤꯇꯥꯂꯤ ꯔꯤꯚꯔ ꯍꯥꯏꯁꯦ ꯑꯁꯤ ꯐꯥꯎ ꯂꯧꯁꯤꯟꯕꯒꯤ ꯌꯥꯝ ꯀꯟꯅ ꯍꯣꯠꯅꯕꯗ ꯍꯞꯇꯥ 3-4 ꯂꯥꯟ ꯇꯧꯕ ꯀꯥꯟꯗ ꯉꯝꯗꯗꯅ IDFꯁꯦ ꯃꯅꯤꯡ ꯍꯜꯂꯛꯈꯤ ꯍꯥꯏꯕ꯫ ꯂꯦꯕꯅꯟꯗꯒꯤ ꯃꯅꯤꯡ ꯍꯟꯕ ꯍꯧꯔꯦ꯫ ꯑꯗꯨꯒ ꯍꯧꯖꯤꯛꯀꯤ ꯐꯤꯂꯤꯁꯇꯤꯟ ꯃꯅꯨꯡꯗ ꯑꯁꯨꯛ ꯌꯥꯝꯅ ꯁꯍꯤꯗ ꯑꯣꯏꯔꯤꯕ, ꯃꯥꯗ꯭ꯔꯤ ꯋꯦꯁ ꯕꯦꯡꯗ ꯁꯍꯤꯗ ꯑꯣꯏꯔꯤꯕ, ꯂꯦꯕꯅꯟꯗ ꯁꯍꯤꯗ ꯑꯣꯏꯔꯤꯕ, ꯏꯔꯥꯟ ꯃꯅꯨꯡꯗ ꯑꯍꯥꯟꯕꯒꯤ ꯂꯥꯟ ꯍꯧꯔꯛꯄ ꯅꯨꯃꯤꯠꯇ ꯁꯍꯤꯗ ꯑꯣꯏꯈꯤꯕ ꯃꯤ ꯑꯁꯤꯒꯤꯗꯃꯛꯇ ꯀꯟꯗꯦꯝ ꯇꯧꯅꯤꯡꯉꯥꯏ ꯀꯟꯇ꯭ꯔꯤ ꯑꯃꯐꯥꯎ ꯊꯣꯛꯈꯤꯗꯦ, ꯀꯟꯗꯦꯝ ꯑꯃꯐꯥꯎ ꯇꯧꯔꯛꯈꯤꯗꯦ꯫ ꯃꯈꯣꯏꯒꯤ ꯃꯤꯂꯥꯠꯀꯤ ꯁ꯭ꯀꯨꯜꯗ 168, ꯑꯗꯨꯒ ꯇꯤꯆꯔ, ꯃꯗꯩꯗꯤ ꯃꯥꯁꯇꯔ ꯀꯌꯥ ꯁꯍꯤꯗ ꯑꯣꯏꯈꯤꯕ, ꯃꯗꯩꯗꯤ ꯏꯔꯥꯟꯒꯤ ꯃꯀꯣꯛ ꯆꯤꯡꯂꯕ ꯀꯌꯥ ꯁꯍꯤꯗ ꯑꯣꯏꯈꯤꯕ, ꯀꯅꯥꯝꯇꯅ ꯀꯟꯗꯦꯝ ꯇꯧꯔꯛꯇꯦ꯫ ꯑꯗꯨꯃꯛꯄꯨ ꯒꯥꯖꯥꯗ ꯕ꯭ꯂꯣꯛ, ꯀꯔꯤꯒꯤ ꯒꯥꯖꯥꯗ ꯕ꯭ꯂꯣꯛ? ꯒꯥꯖꯥ ꯁꯤꯁꯐꯥꯌꯔꯅꯤ꯫ ꯒꯥꯖꯥꯗ 20 ꯄꯣꯏꯟꯠꯇ ꯌꯥꯅꯈ꯭ꯔꯤꯕꯅꯤ꯫ ꯀꯇꯔ ꯑꯃꯁꯨꯡ ꯏꯖꯤꯞꯀꯤ ꯇꯔꯞꯇꯒꯤ ꯁꯤꯁꯐꯥꯌꯔ ꯑꯣꯏꯍꯜꯈ꯭ꯔꯤꯕꯅꯦꯕ꯫ ꯃꯀꯣꯛꯇꯒꯤ ꯋꯥꯔꯤꯁꯦ ꯑꯗꯨꯝ ꯆꯠꯊꯔꯛꯀꯥꯕꯅꯤ, ꯏꯔꯥꯟꯒꯤ ꯋꯥꯔꯤꯁꯨ ꯑꯗꯨꯝ ꯂꯥꯛꯑꯅꯤꯅꯦ꯫ ꯏꯔꯥꯟꯗꯤ ꯍꯤꯔꯣꯅꯤ ꯍꯧꯖꯤꯛ꯫ ꯚꯩꯌꯥ ꯆꯥꯔꯕ꯭ꯔꯣ? ꯆꯥꯗ꯭ꯔꯤ꯫ ꯕ꯭ꯔꯗꯔ, ꯀꯨꯀꯤꯁꯦ ꯂꯣꯏꯅ ꯄꯨꯈ꯭ꯔꯗꯤ ꯐꯅꯤ ꯃꯅꯤꯄꯨꯔꯗꯒꯤ꯫ ꯃꯇꯝ ꯌꯧꯔꯛꯑꯅꯤ꯫ ꯆꯠꯇꯧꯔꯝꯅꯤ ꯁꯣꯏꯗꯅ꯫ UAE ꯃꯤ ꯂꯣꯏꯅ, ꯁꯤ ꯁꯄ꯭ꯂꯤꯀꯦꯁꯟ ꯍꯥꯏ ꯃꯥꯜꯂꯦ꯫ ꯉꯁꯤꯗꯤ ꯂꯥꯏꯚꯁꯦ ꯈꯔ ꯁꯥꯡꯒꯗꯧꯔꯦ ꯑꯩꯅ ꯈꯪꯂꯦ꯫ ꯂꯥꯏꯚꯁꯦ ꯉꯁꯤ ꯈꯔ ꯁꯥꯡꯉꯅꯤ꯫ ꯀꯂꯝ ꯆꯦꯁꯂꯦꯝ, ꯊꯃꯣꯏ ꯑꯁꯤ ꯄꯦꯜꯗꯦꯗ꯫ ꯀꯔꯤꯒꯤꯅꯣꯅꯦ ꯀꯂꯝ ꯆꯦꯁꯂꯦꯝ? ꯊꯃꯣꯏ ꯄꯦꯜꯒꯅꯤꯗ, ꯊꯃꯣꯏ ꯄꯦꯜꯒꯅꯤ꯫ ꯋꯥꯔꯤꯗꯣ ꯑꯗꯨꯝ ꯇꯜꯂ ꯇꯜꯂ ꯍꯧꯔꯛꯀꯦ꯫ ꯂꯥꯏꯚꯁꯦ ꯉꯁꯤꯗꯤ ꯈꯔ ꯁꯥꯡꯍꯜꯂꯒꯦ꯫ ꯂꯥꯏꯚ ꯁꯥꯡꯍꯟꯗꯦ ꯍꯥꯏꯅ ꯁꯥꯎꯅꯔꯕ꯫ ꯑꯗꯣ ꯉꯁꯥꯏꯒꯤ ꯌꯦꯡꯉꯨ ꯁꯤꯗ, ꯑꯁꯨꯛ ꯌꯥꯝꯕ ꯒꯥꯖꯥꯗ ꯁꯤꯁꯐꯥꯌꯔ ꯇꯧꯈ꯭ꯔꯤꯕꯅꯤ꯫ 20 ꯗꯦꯖꯀꯤ ꯒꯥꯖꯥ ꯃꯅꯨꯡꯗ ꯁꯤꯁꯐꯥꯌꯔ ꯑꯣꯏꯈ꯭ꯔꯤꯕꯅꯦꯕ꯫ 20 ꯄꯣꯏꯟꯠꯇꯅꯦ, 20 ꯄꯣꯏꯟꯠꯇ ꯁꯤꯁꯐꯥꯌꯔ ꯑꯣꯏꯈ꯭ꯔꯤꯕꯅꯤ꯫ ꯁꯤꯗ ꯀꯇꯔꯅ, ꯃꯗꯩꯗꯤ ꯃꯁꯔꯅ, ꯑꯗꯩꯗꯤ ꯑꯇꯩ ꯑꯇꯩꯅ ꯁꯤꯁꯐꯥꯌꯔ ꯇꯧꯍꯜꯂꯝꯃꯤꯕꯅꯦꯕ꯫ ꯇꯧꯍꯜꯂꯒ ꯍꯧꯖꯤꯛ ꯑꯃꯨꯛꯀ ꯇꯨꯔꯀꯤꯒꯤ ꯇꯔꯞꯇꯒꯤ ꯖꯍꯥꯖ 70, 80, ꯃꯈꯣꯏꯒꯤ ꯁꯨꯃꯨꯠ ꯐ꯭ꯂꯣꯇꯤꯂꯥ ꯍꯥꯏꯕ꯭ꯔꯥ ꯀꯔꯤ ꯍꯥꯏ ꯑꯃ ꯕ꯭ꯂꯣꯛ ꯊꯨꯒꯥꯏꯕꯒꯤꯅ ꯍꯥꯏꯅ ꯂꯥꯛꯏꯁꯦ꯫ ꯑꯁꯤ ꯄꯨꯝꯅꯃꯛꯁꯤ ꯏꯖꯔꯥꯌꯦꯜꯒꯤ ꯇꯔꯞꯇꯒꯤ, IDFꯀꯤ ꯇꯔꯞꯇꯒꯤ ꯂꯣꯏꯅ ꯀꯦꯞꯆꯔ ꯇꯧꯈ꯭ꯔꯦ꯫ ꯃꯤ ꯈꯔ ꯑꯃꯁꯨ ꯐꯥꯗꯨꯅ ꯄꯨꯈ꯭ꯔꯦ꯫ ꯑꯁꯤꯗ ꯀꯟꯗꯦꯝ ꯇꯧꯔꯛꯏꯁꯤ ꯕꯪꯒ꯭ꯂꯥꯗꯦꯁ, Indonesia, Korea, Japan, Italy, Saudi Arab, Bahrain, Qatar, ꯂꯩꯍꯧꯗ꯭ꯔꯦ ꯑꯃ ꯐꯥꯎꯕ꯫ ꯎꯆꯤꯟ ꯅꯥꯆꯤꯟꯗ ꯐꯥꯎ ꯂꯤꯠꯍꯧꯗ꯭ꯔꯦ꯫ ꯂꯣꯏꯅꯃꯛꯅ ꯀꯟꯗꯦꯝ ꯇꯧꯔꯛꯏ ꯏꯖꯔꯥꯌꯦꯜꯒꯤ ꯑꯦꯛꯁꯟꯁꯤꯕꯨ꯫ ꯑꯗꯨꯃꯛꯄꯨ ꯏꯔꯥꯟ ꯃꯅꯨꯡꯗ ꯂꯤꯗꯔ ꯁꯤꯈꯤꯕ, ꯁꯍꯤꯗ ꯑꯣꯏꯈꯤꯕ, ꯑꯉꯥꯡ ꯃꯌꯥꯝ ꯁꯍꯤꯗ ꯑꯣꯏꯈꯤꯕ, ꯍꯧꯖꯤꯛ ꯂꯒꯥꯇꯥꯔ ꯂꯦꯕꯅꯟ ꯃꯅꯨꯡꯗ ꯁꯍꯤꯗ ꯑꯣꯏꯔꯤꯕ, ꯍꯧꯖꯤꯛ ꯂꯒꯥꯇꯥꯔ ꯒꯥꯖꯥ ꯃꯅꯨꯡꯗ ꯁ꯭ꯇ꯭ꯔꯥꯏꯛ ꯇꯧꯔꯤꯕ, ꯁꯤꯒꯤ ꯀꯟꯗꯦꯝ ꯇꯧꯅꯤꯡꯉꯥꯏ ꯀꯅꯥꯝꯇ ꯂꯩꯇꯦ, ꯏꯆꯤꯟ ꯏꯅꯥꯎ ꯃꯌꯥꯝ꯫ ꯑꯗꯨ ꯑꯣꯏꯔꯗꯤ ꯈꯜꯂꯣ, ꯏꯔꯥꯟꯒꯤ ꯀꯅꯥꯅꯣ ꯃꯤꯆꯪꯁꯦ, ꯒꯥꯖꯥꯒꯤ ꯃꯤꯆꯪꯁꯤ ꯀꯅꯥꯅꯣ? ꯑꯩꯈꯣꯏꯅ ꯄꯥꯎ ꯇꯥꯔꯤꯁꯤ ꯀꯔꯤꯒꯤꯅꯣ ꯍꯥꯏꯕꯗ, ꯐꯤꯂꯤꯁꯇꯤꯟꯒꯤ ꯑꯖꯥꯗꯤꯒꯤꯗꯃꯛꯇ ꯑꯩꯈꯣꯏꯅ ꯄꯥꯎꯁꯦ ꯇꯥꯔꯤꯕꯅꯦꯕ꯫ ꯑꯩꯅ ꯃꯌꯥꯝꯗ ꯇꯥꯍꯜꯂꯤꯁꯤꯁꯨ ꯐꯤꯂꯤꯁꯇꯤꯟꯒꯤ ꯑꯖꯥꯗꯤꯒꯤꯗꯃꯛꯇ ꯄꯥꯎꯁꯦ ꯇꯥꯍꯜꯂꯤꯕꯅꯦꯕ꯫ ꯒꯥꯖꯥꯗ ꯁꯥꯟꯇꯤ ꯄꯨꯔꯛꯄ, ꯂꯦꯕꯅꯟꯗ ꯁꯥꯟꯇꯤ ꯂꯥꯛꯄ, ꯃꯤꯗꯜ ꯏꯁꯇ ꯁꯥꯟꯇꯤ ꯂꯥꯛꯄ ꯍꯥꯏꯅ ꯄꯥꯎꯁꯦ ꯃꯌꯥꯝꯗ ꯑꯩꯅ ꯊꯨꯡꯍꯜꯂꯤꯕꯅꯦꯕ꯫ ꯑꯗꯨ ꯎꯜꯇꯥ ꯑꯣꯏꯔꯦ ꯍꯧꯖꯤꯛꯇ꯫ ꯀꯟꯗꯦꯝꯅꯤ ꯑꯩꯅ ꯇꯥꯍꯜꯂꯤꯁꯦ ꯃꯌꯥꯝꯗ꯫ ꯀꯟꯗꯦꯝ ꯇꯧꯕ ꯍꯥꯏꯕ ꯇꯥꯔꯦ꯫ ꯀꯟꯗꯦꯝ ꯇꯧꯕ, ꯃꯤꯗꯜ ꯏꯁ ꯀꯟꯇ꯭ꯔꯤ ꯃꯈꯩꯅ, ꯏꯁꯂꯥꯃꯤꯛ ꯀꯟꯇ꯭ꯔꯤ ꯃꯈꯩꯅ ꯀꯟꯗꯦꯝ ꯇꯧꯕ꯫ ꯏꯁꯂꯥꯃꯤꯛ ꯀꯟꯇ꯭ꯔꯤ 56ꯂ ꯀꯩꯅꯣ ꯂꯩ ꯋꯥꯔꯜꯁꯤꯗ, ꯈꯪꯉꯤꯕ꯭ꯔꯥꯅꯦ? ꯑꯗꯨꯒ ꯏꯖꯔꯥꯌꯦꯜ ꯁꯨꯛꯇ ꯄꯤꯛꯄ ꯍꯥꯏꯕꯨ ꯀꯤꯔꯤꯕꯅꯤ ꯂꯣꯏꯕꯅꯤ꯫ ꯕꯁ ꯁꯤꯗ ꯏꯔꯥꯟ ꯈꯛꯇꯅꯤ ꯃꯃꯥꯡ ꯊꯥꯗꯅ ꯍꯧꯖꯤꯛ ꯐꯥꯎ ꯂꯥꯟ ꯇꯧꯅꯔꯤꯁꯦ꯫ ꯍꯌꯦꯡ ꯐꯥꯎ ꯇꯧꯅꯗꯧꯔꯤꯕꯅꯤ ꯏꯔꯥꯟꯒꯤ ꯇꯔꯞꯇꯒꯤ, ꯖꯕ ꯇꯛ ꯐꯤꯂꯤꯁꯇꯤꯟ ꯑꯖꯥꯗꯤ ꯑꯣꯏꯗ꯭ꯔꯤ ꯐꯥꯎꯕ꯫ ꯑꯗꯨꯒ ꯏꯔꯥꯟꯅ ꯍꯧꯖꯤꯛꯀꯤ ꯃꯥꯒꯤ 14 ꯄꯣꯏꯟꯠꯁꯤꯗ ꯍꯥꯏꯔꯤꯕ ꯋꯥꯐꯝ ꯃꯈꯩꯁꯦ ꯁꯦꯝ ꯇꯨ ꯁꯦꯝ ꯃꯃꯥꯡꯒꯤꯗꯨꯅꯤ꯫ ꯕ꯭ꯂꯣꯛ ꯍꯥꯡꯗꯣꯛꯄ, ꯑꯃꯦꯔꯤꯀꯥꯒꯤ ꯇꯔꯞꯇꯒꯤ ꯏꯔꯥꯟꯒꯤ ꯃꯈꯣꯏꯒꯤ ꯐ꯭ꯔꯤꯖ ꯇꯧꯈꯤꯕ ꯄꯩꯁꯥ ꯄꯤꯊꯣꯛꯄ, ꯑꯗꯩ ꯏꯔꯥꯟꯒꯤ ꯑꯃꯥꯡꯕ ꯁꯤꯡꯂꯛꯄ, ꯑꯁꯤ ꯃꯈꯩꯁꯤꯅꯤ꯫ ꯅ꯭ꯌꯨꯀ꯭ꯂꯤꯌꯔꯒꯤ ꯃꯇꯥꯡꯗ ꯋꯥꯔꯤ ꯑꯃ ꯂꯩꯇꯦ꯫ ꯑꯗꯨꯒ ꯁꯤꯁꯐꯥꯌꯔꯒꯤ ꯃꯇꯥꯡꯗ ꯋꯥꯔꯤ ꯂꯩ꯫ ꯁꯤꯁꯐꯥꯌꯔꯁꯤꯅ ꯀꯔꯤꯅꯣ ꯍꯥꯏꯕꯗ ꯏꯔꯥꯟꯇꯒ ꯅꯠꯇꯦ ꯁꯤꯁꯐꯥꯌꯔꯁꯦ, ꯏꯆꯤꯟ ꯏꯅꯥꯎ ꯃꯌꯥꯝ꯫ ꯁꯤꯒꯤ ꯔꯤꯖꯟꯁꯤꯗ ꯂꯦꯕꯅꯟ ꯑꯣꯏꯒꯦꯔꯥ, ꯒꯥꯖꯥ ꯑꯣꯏꯒꯦꯔꯥ, ꯂꯣꯏꯅꯃꯛꯀ ꯁꯤꯁꯐꯥꯌꯔ ꯇꯣꯇꯦꯂꯤ꯫ ꯑꯗꯨꯒ ꯃꯤꯗꯜ ꯏꯁꯇꯒꯤ ꯁ꯭ꯇ꯭ꯔꯦꯠ ꯑꯣꯐ ꯍꯣꯔꯃꯨꯁꯇ ꯑꯣꯏꯒꯦꯔꯥ, ꯑꯔꯕꯤꯌꯟ ꯁꯤꯗ ꯑꯣꯏꯒꯦꯔꯥ, ꯄꯥꯔꯁꯤꯌꯟ ꯒꯜꯐꯇ ꯑꯣꯏꯒꯦꯔꯥ, ꯁꯤꯗ ꯂꯩꯔꯤꯕ ꯀꯩꯅꯣꯝꯒꯤ USꯀꯤ ꯖꯍꯥꯖ ꯄꯨꯝꯅꯃꯛ, USꯀꯤ ꯑꯥꯔꯃꯤ ꯄꯨꯝꯅꯃꯛ ꯃꯅꯤꯡ ꯍꯜꯂꯦ꯫ ꯑꯁꯤꯒꯤ ꯋꯥꯁꯤꯗꯅꯤ ꯍꯧꯖꯤꯛ ꯁꯤꯁꯐꯥꯌꯔ ꯑꯣꯏꯒꯗꯣꯏꯁꯦ꯫ ꯑꯗꯨ ꯀꯇꯔꯅ ꯁ꯭ꯇꯦꯠꯃꯦꯟ ꯑꯃ ꯄꯤꯔꯛꯏꯀꯣ꯫ ꯀꯇꯔꯅ ꯍꯥꯏꯔꯤꯁꯤꯅꯕꯨ ꯏꯔꯥꯟꯒ ꯋꯥꯔꯤ ꯁꯥꯟꯅꯕꯁꯤ ꯅꯣꯡꯃ ꯅꯤꯅꯤꯗ ꯌꯥꯔꯣꯏꯁꯤꯅꯤ꯫ ꯗꯣꯅꯥꯜꯗ ꯇ꯭ꯔꯝꯞꯅ ꯍꯨꯝꯅꯤ ꯈꯛꯇꯅꯤ ꯄꯤꯔꯤꯁꯦ, 3 ꯗꯦꯖ ꯈꯛꯇꯅꯦꯕ ꯁꯤꯁꯐꯥꯌꯔꯒꯤ ꯃꯇꯥꯡꯁꯤꯗ꯫ ꯑꯗꯨ 3 ꯗꯦꯖꯇꯨꯗꯗꯤ ꯀꯇꯔꯅ ꯍꯥꯏꯔꯤꯕ ꯌꯥꯔꯣꯏꯁꯤꯅꯤ, ꯋꯥꯔꯤ ꯁꯥꯟꯅꯕ ꯌꯥꯔꯣꯏꯁꯤꯅꯤ꯫ ꯌꯥꯝꯅ ꯁꯥꯊꯤꯅ ꯒ꯭ꯌꯥꯟ ꯇꯥꯗꯦ ꯕꯤꯁ꯭ꯋꯖꯤꯠ, ꯅꯍꯥꯛꯅ ꯍꯥꯏꯔꯤꯁꯦ ꯑꯁꯦꯡꯕ ꯋꯥꯅꯤ, ꯑꯩ ꯑꯦꯒ꯭ꯔꯤ ꯇꯧꯏ꯫ ꯆꯒꯨꯝꯆꯥ ꯃꯈꯩꯁꯦ ꯌꯥꯝ ꯁꯥꯊꯤꯅ ꯒ꯭ꯌꯥꯟ ꯇꯥꯗꯦ, ꯑꯁꯦꯡꯕ ꯋꯥꯅꯤ꯫ ꯕ꯭ꯔꯣ, ꯃꯔꯛ ꯊꯠꯅ ꯏꯠꯇꯗꯤ ꯀꯌꯥꯗ ꯑꯣꯏꯒꯦ ꯑꯗꯨꯗ? ꯏꯠꯁꯤ ꯁꯤꯗ 27ꯅꯤꯀꯣ, ꯃꯥꯗꯔ ꯑꯔꯐꯥꯠꯅꯕꯨ 26ꯅꯤ꯫ ꯒꯖꯥꯒꯤ ꯂꯦꯕꯅꯟꯒꯤ ꯁꯤꯁꯐꯥꯌꯔ ꯄꯦꯄꯔ ꯈꯛꯀꯤ ꯑꯣꯏꯔꯝꯗꯧ ꯃꯥꯜꯂꯤ꯫ ꯃꯥꯅꯤ, ꯄꯦꯄꯔ ꯈꯛꯀꯤꯅꯤ, ꯀꯩꯅꯣ, ꯋꯥꯇ꯭ꯔꯝ ꯌꯨꯝꯈꯩꯕꯝ, ꯄꯦꯄꯔ ꯈꯛꯀꯤꯅꯤ ꯑꯩꯅ ꯍꯥꯏꯁꯤꯗꯤ꯫ ꯍꯧꯖꯤꯛ ꯃꯈꯣꯏꯒꯤ ꯒꯥꯖꯥꯗ ꯕ꯭ꯂꯣꯛ ꯍꯥꯡꯕꯒꯤꯅꯤ ꯍꯥꯏꯅ ꯖꯍꯥꯖ ꯈꯔ ꯂꯥꯛꯏꯗꯣ, ꯑꯗꯨ ꯏꯖꯔꯥꯌꯦꯜꯅ ꯐꯥꯖꯤꯟꯕ ꯀꯥꯟꯗ ꯋꯥꯔꯜꯒꯤ ꯀꯟꯇ꯭ꯔꯤ ꯑꯃ ꯐꯥꯎꯕ ꯂꯩꯍꯧꯗ꯭ꯔꯦ, ꯂꯣꯏꯅꯃꯛꯅ ꯀꯟꯗꯦꯝ ꯇꯧꯔꯛꯈꯤ꯫ ꯑꯗꯨꯒ ꯅꯨꯃꯤꯠ ꯆꯨꯞꯄ ꯒꯥꯖꯥꯗ ꯁꯍꯤꯗ ꯑꯣꯏꯔꯤꯕ, ꯃꯥꯗ꯭ꯔꯩꯗꯤ ꯂꯦꯕꯅꯟꯗ ꯁꯍꯤꯗ ꯑꯣꯏꯔꯤꯕ, ꯑꯁꯤꯒꯤ ꯃꯇꯥꯡꯗ ꯀꯅꯥꯝꯇꯅ ꯁ꯭ꯇꯦꯠꯃꯦꯟ ꯑꯃ ꯐꯥꯎꯕ ꯄꯤꯔꯛꯇꯦ꯫ ꯁꯤꯒꯤ ꯃꯇꯥꯡꯗꯅꯦ, ꯒꯥꯖꯥꯁꯤꯒꯤ ꯃꯇꯥꯡꯗ꯫ ꯃꯗꯩꯗꯤ ꯁꯣꯝꯗꯅ ꯑꯃꯨꯛꯀ ꯄꯥꯎ ꯑꯃ ꯍꯥꯏꯔꯤꯁꯤꯅꯕꯨ, ꯑꯁꯤꯒꯤ ꯄꯥꯎꯁꯤꯁꯨ ꯑꯝꯇꯪ ꯌꯥꯝꯅ ꯃꯔꯨ ꯑꯣꯏꯕ ꯄꯥꯎꯅꯤꯀꯣ꯫ ꯇꯂꯞ ꯇꯂꯞ ꯑꯗꯨꯝ ꯆꯠꯊꯖꯔꯛꯀꯦ, ꯃꯌꯥꯝ ꯋꯥꯔꯧꯕꯤꯕ ꯌꯥꯗꯦ꯫ ꯁꯤꯅ ꯀꯩꯅꯣ ꯃꯥꯅ ꯍꯥꯏꯔꯤꯁꯦ? RB ꯑꯣꯏꯗꯅ ꯈꯖꯤꯛꯇꯪ ꯕꯦꯔꯥ ꯊꯥꯡꯂꯦꯅꯦ꯫ ꯁ꯭ꯇ꯭ꯔꯦꯠ ꯑꯣꯐ ꯍꯣꯔꯃꯨꯖꯇ ꯅꯦꯇꯣꯒꯤ ꯃꯤꯁꯟ ꯈꯔ ꯂꯥꯛꯄꯒꯤ ꯐꯤꯕꯝ ꯑꯃ ꯂꯩ ꯁꯤꯅꯤ ꯃꯥꯅ ꯍꯥꯏꯔꯤꯁꯦ꯫ ꯅꯦꯇꯣ ꯒ꯭ꯔꯨꯞꯀꯤꯅꯦ꯫ ꯑꯜ ꯖꯖꯤꯔꯥꯗ ꯐꯣꯡꯗꯣꯔꯛꯏꯕꯅꯦ ꯑꯁꯤꯁꯨ꯫ ꯀꯩꯅꯣ ꯃꯅꯨꯡꯁꯤꯗ ꯌꯥꯝꯅ ꯀꯟꯅ ꯂꯥꯟꯁꯦ ꯇꯧꯔꯤ꯫ ꯂꯦꯕꯅꯟ ꯃꯅꯨꯡꯗꯒ, ꯃꯥꯗ꯭ꯔꯦ ꯒꯥꯖꯥ ꯃꯅꯨꯡꯁꯤꯗꯒ, ꯋꯦꯁ ꯕꯦꯡꯗꯅꯕꯨ ꯁꯦꯇꯂꯔ ꯃꯈꯩꯅ ꯌꯥꯝꯅ ꯁꯥꯊꯤꯅ ꯖꯨꯂꯨꯝ ꯇꯧꯔꯤ꯫ ꯒꯥꯖꯥ ꯃꯅꯨꯡꯗꯁꯨ ꯌꯥꯝꯅ ꯀꯟꯅ ꯖꯨꯂꯨꯝ ꯇꯧꯔꯤ ꯁꯦꯇꯂꯔ ꯃꯈꯩꯅ, ꯏꯖꯔꯥꯌꯦꯂꯤ ꯃꯈꯩꯅ꯫ ꯁꯤꯗ ꯄꯥꯎ ꯑꯃꯈꯛꯀ ꯂꯥꯛꯑꯦ, ꯃꯁꯤ ꯍꯤꯟꯗꯤꯅꯤꯀꯣ꯫ ꯍꯤꯟꯗꯤꯁꯦ ꯑꯩ ꯑꯝꯇꯪ ꯄꯥꯊꯔꯛꯈꯤꯒꯦ, ꯍꯤꯟꯗꯤꯒꯤ ꯅ꯭ꯌꯨꯁꯇꯅꯤ꯫ ꯇ꯭ꯔꯝꯞꯅ ꯍꯥꯏꯔꯤ, ꯏꯔꯥꯟꯒꯤ ꯃꯊꯛꯇ ꯑꯦꯇꯦꯛ ꯇꯧꯕꯒꯤ ꯒꯟꯇꯥ ꯑꯝꯇꯅꯤ ꯍꯥꯏ ꯋꯥꯠꯂꯤꯁꯦ ꯍꯧꯖꯤꯛꯇ꯫ ꯏꯔꯥꯟꯒꯤ ꯃꯊꯛꯇ ꯑꯦꯇꯦꯛ ꯇꯧꯕꯒꯤꯗꯃꯛꯇ ꯒꯟꯇꯥ ꯑꯃꯈꯛꯇꯅꯤ ꯉꯥꯏꯔꯁꯤꯅꯤ ꯃꯥꯅ ꯍꯥꯏꯔꯤꯁꯦ꯫ ꯋꯥꯏꯠ ꯍꯥꯎꯁ, ꯅꯣꯏꯗꯤ ꯍꯤꯟꯗꯤ ꯇꯥꯕ ꯅꯨꯡꯉꯥꯏꯇꯕꯅꯤꯅ ꯑꯩ ꯍꯥꯟꯅ ꯄꯥꯊꯣꯛꯈꯤꯒꯦꯀꯣ, ꯋꯥꯔꯧꯕ ꯌꯥꯗꯦ꯫ व्हाइट हाउस में बोलते हुए ट्रंप ने कहा कि नौसेना के जहाज मिसाइलों और दूसरे हथियारों से भरे हुए थे और जाने के लिए तैयार थे। ꯆꯠꯄꯒꯤꯗꯃꯛꯇ ꯃꯈꯣꯏꯒꯤ ꯅꯦꯚꯤ ꯄꯨꯔꯥ ꯔꯦꯗꯤꯅꯤ꯫ उन्होंने जोर देकर कहा कि अमेरिका सेना को ईरान पर एक और बड़ा हमला करने की ज़रूरत पड़ सकती है, क्योंकि वो युद्ध खत्म करने के लिए शांति समझौता करना चाहते हैं। ꯑꯃꯨꯛꯀꯤꯁꯤꯗ ꯍꯥꯏꯔꯤ, ꯂꯥꯟꯁꯤ ꯂꯣꯏꯁꯤꯟꯕꯩꯗꯃꯛꯇ ꯑꯦꯒ꯭ꯔꯤꯃꯦꯟ ꯇꯧꯕꯒꯤꯗꯃꯛꯇ ꯔꯦꯗꯤꯁꯨ ꯂꯩ ꯍꯥꯏꯅ, ꯑꯗꯨꯒ ꯏꯔꯥꯟꯒꯤ ꯃꯊꯛꯇ ꯂꯥꯟ ꯇꯧꯒꯅꯤꯕ ꯒꯟꯇꯥ ꯑꯝꯇꯅꯤꯁꯨ ꯉꯥꯏꯔꯦꯁꯨ ꯍꯥꯏꯔꯤ ꯗꯣꯅꯥꯜꯗ ꯇ꯭ꯔꯝꯞꯀꯤ ꯇꯔꯞꯇꯒꯤ꯫ ꯁꯤ ꯑꯩꯈꯣꯏꯒꯤ ꯍꯤꯟꯗꯤꯒꯤ ꯅ꯭ꯌꯨꯁꯇ ꯐꯣꯡꯗꯣꯔꯛꯏꯕꯅꯤꯀꯣ꯫ ꯍꯤꯟꯗꯤꯒꯤꯁꯨ ꯑꯩ ꯈꯔ ꯈꯔ ꯄꯥꯗꯕ ꯌꯥꯗꯦ, ꯃꯌꯥꯝꯗ ꯇꯥꯍꯟꯗꯕ ꯌꯥꯗꯦ꯫ ꯃꯗꯩꯗꯤ ꯑꯃꯨꯛꯀ ꯏꯖꯔꯥꯌꯦꯜꯒꯤ ꯑꯦꯇꯦꯛꯇ ꯃꯤꯑꯣꯏ ꯑꯃ ꯒꯥꯖꯥꯗ, ꯒꯥꯖꯥ ꯁꯤꯇꯤꯗ ꯃꯤꯑꯣꯏ ꯑꯃ ꯁꯤꯕꯒꯤ ꯋꯥꯅꯤ꯫ ꯍꯧꯖꯤꯛ ꯐꯥꯎꯗ ꯒꯥꯖꯥꯗ ꯁꯤꯁꯐꯥꯌꯔꯒꯤ ꯃꯇꯨꯡꯗ, ꯑꯣꯛꯇꯣꯕꯔꯒꯤ ꯃꯇꯨꯡꯗ 880 ꯄꯤꯄꯜ ꯁꯨꯔꯦ꯫ ꯃꯤꯑꯣꯏ 880 ꯃꯤꯑꯣꯏ, ꯃꯤ 890 ꯁꯍꯤꯗ ꯑꯣꯏꯔꯦ ꯍꯧꯖꯤꯛ ꯐꯥꯎꯕꯗ, ꯑꯣꯛꯇꯣꯕꯔꯗꯒꯤ, ꯑꯣꯛꯇꯣꯕꯔ ꯃꯍꯤꯅꯥꯗꯒꯤ꯫ ꯃꯗꯩꯗꯤ ꯑꯃꯨꯛꯀ ꯍꯥꯏꯔꯤꯁꯤꯅꯕꯨ ꯗ꯭ꯔꯣꯟ ꯇꯔꯨꯛ ꯑꯃ, ꯗ꯭ꯔꯣꯟ ꯇꯔꯨꯛ ꯑꯃ ꯀꯅꯥꯅ ꯀꯥꯞꯆꯜꯂꯤꯕꯅꯣ ꯈꯪꯗꯦꯀꯣ, ꯏꯆꯤꯟ ꯏꯅꯥꯎ ꯃꯌꯥꯝ꯫ ꯕ꯭ꯔꯣ, ꯈꯥꯎ ꯄꯥꯏꯁꯤꯡꯁꯦ ꯏꯔꯥꯟ꯫ ꯗ꯭ꯔꯣꯟ ꯇꯔꯨꯛ ꯑꯃ UAEꯒꯤ ꯇꯔꯞꯇꯒꯤ, UAEꯒꯤ ꯑꯦꯌꯔ ꯗꯤꯐꯦꯟꯁꯅ, ꯌꯨꯅꯥꯏꯇꯦꯗ ꯑꯔꯕ ꯑꯃꯤꯔꯥꯠꯀꯤ ꯇꯔꯞꯇꯒꯤ, ꯃꯈꯣꯏꯒꯤ UAEꯒꯤ ꯗꯤꯐꯦꯟꯁ ꯃꯤꯅꯤꯁꯇ꯭ꯔꯤꯒꯤ ꯇꯔꯞꯇꯒꯤ ꯍꯥꯏꯔꯛꯏꯕꯅꯤ꯫ ꯗ꯭ꯔꯣꯟ ꯇꯔꯨꯛ ꯑꯃ ꯏꯟꯇꯔꯁꯦꯞ ꯇꯧꯕꯒꯤ ꯋꯥꯅꯤ, 48 ꯑꯋꯥꯔꯁ ꯃꯅꯨꯡꯁꯤꯗ꯫ ꯑꯁꯤ ꯄꯨꯝꯅꯃꯛꯁꯤ ꯀꯔꯝꯗꯒꯤ ꯂꯥꯛꯏꯅꯣ ꯍꯥꯏꯕꯗ, ꯏꯔꯥꯛꯀꯤ ꯇꯔꯞꯇꯒꯤ ꯆꯪꯁꯤꯜꯂꯛꯏꯕꯅꯤ ꯁꯤꯅꯤ, UAE ꯇꯝꯅ꯫ ꯗ꯭ꯔꯣꯟ ꯇꯔꯨꯛ ꯏꯟꯇꯔꯁꯦꯞ ꯇꯧꯕꯒꯤ ꯋꯥꯅꯤ, ꯑꯜ ꯖꯖꯤꯔꯥꯗ ꯐꯣꯡꯗꯣꯔꯛꯏꯕꯅꯤ꯫ ꯑꯗꯩꯗꯤ ꯑꯃꯨꯛꯀ ꯁꯥꯎꯠ ꯂꯦꯕꯅꯟꯗ ꯇꯌꯥꯔ ꯍꯥꯏꯔꯤꯕ ꯗꯤꯁꯇ꯭ꯔꯤꯛꯁꯤꯒꯤ ꯃꯅꯥꯛꯇ ꯏꯖꯔꯥꯌꯦꯜꯒꯤ ꯇꯔꯞꯇꯒꯤ ꯑꯃꯨꯛꯀ ꯏꯌꯥꯔ ꯁ꯭ꯇ꯭ꯔꯥꯏꯛ ꯇꯧꯕꯒꯤ ꯋꯥꯅꯤ, ꯑꯜ ꯖꯖꯤꯔꯥꯗ ꯐꯣꯡꯗꯣꯔꯛꯏꯁꯦ꯫ ꯃꯨꯟꯅ ꯃꯌꯥꯝ ꯇꯥꯕꯤꯍꯧꯔꯣ꯫ UAEꯒꯤ ꯇꯔꯞꯇꯒꯤ, UAEꯒꯤ ꯗꯤꯐꯦꯟꯁ ꯃꯤꯅꯤꯁꯇ꯭ꯔꯤꯒꯤ ꯇꯔꯞꯇꯒꯤ ꯐꯣꯡꯗꯣꯔꯛꯄ ꯄꯥꯎ, 48 ꯑꯋꯥꯔꯁ ꯃꯅꯨꯡꯁꯤꯗ ꯏꯔꯥꯛꯀꯤ ꯇꯔꯞꯇꯒꯤ, ꯏꯔꯥꯛꯀꯤ ꯕꯣꯔꯗꯔꯒꯤ ꯇꯔꯞꯇꯒꯤ UAE ꯇꯝꯅ ꯗ꯭ꯔꯣꯟ ꯇꯔꯨꯛ ꯄꯥꯏꯁꯤꯜꯂꯛꯄ꯫ ꯗ꯭ꯔꯣꯟ ꯇꯔꯨꯛꯁꯤ UAEꯒꯤ ꯏꯌꯥꯔ ꯗꯤꯐꯦꯟꯁ ꯁꯤꯁꯇꯦꯝꯅ ꯏꯟꯇꯔꯁꯦꯞ ꯇꯧꯔꯒ ꯂꯧꯊꯕꯒꯤ ꯋꯥꯅꯤ꯫ ꯃꯗꯩꯗꯤ ꯁꯣꯝꯗꯅ ꯑꯃꯨꯛꯀ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛ ꯍꯤꯠ ꯁꯥꯎꯠ ꯂꯦꯕꯅꯟꯗ꯫ ꯃꯁꯤꯅꯕꯨ ꯀꯗꯥꯏꯗꯅꯣ ꯍꯥꯏꯕꯗ ꯃꯈꯣꯏꯒꯤ ꯇꯥꯌꯔ ꯇꯥꯎꯟ ꯍꯥꯏꯔꯤꯁꯦ, ꯇꯥꯌꯔ ꯗꯤꯁꯇ꯭ꯔꯤꯛ ꯍꯥꯏꯔꯤꯁꯦ, ꯑꯁꯤꯗ꯫ ꯃꯗꯩꯗꯤ ꯁꯣꯝꯗꯅ ꯑꯃꯨꯛꯀ ꯐꯤꯂꯤꯁꯇꯤꯟꯒꯤ ꯇꯔꯞꯇꯒꯤ ꯄꯥꯎ ꯑꯃ ꯂꯥꯛꯏ, ꯋꯦꯁ ꯕꯦꯡꯛꯁꯤꯁꯨ ꯑꯃꯨꯛꯀ ꯊꯥꯗꯣꯛꯄꯒꯤ, ꯐ꯭ꯌꯨꯆꯔꯗ ꯊꯥꯗꯣꯛꯄꯒꯤ ꯄ꯭ꯔꯦꯁꯔ ꯂꯥꯛꯄꯒꯤ ꯆꯥꯟꯁ ꯂꯩ ꯁꯤꯅꯤ꯫ ꯋꯦꯁ ꯕꯦꯡꯛꯁꯦ ꯖꯤꯁ ꯇꯔꯥ ꯍꯧꯖꯤꯛ ꯒꯥꯖꯥꯗ, ꯁꯥꯎꯠ ꯂꯦꯕꯅꯟꯗ ꯊꯥꯗꯣꯛꯂꯒ ꯆꯠꯂꯨ ꯍꯥꯏꯕ ꯑꯁꯤꯒꯤ ꯃꯑꯣꯡꯗ ꯐꯤꯂꯤꯁꯇꯤꯟ ꯋꯦꯁ ꯕꯦꯡꯛꯁꯤꯁꯨ ꯏꯖꯔꯥꯌꯦꯜꯒꯤ ꯇꯔꯞꯇꯒꯤ ꯊꯥꯗꯣꯛꯎ ꯍꯥꯏꯔꯛꯄꯒꯤ ꯆꯥꯟꯁ ꯂꯩ ꯁꯤꯅꯤ꯫ ꯄꯨꯔꯥ ꯃꯈꯣꯏꯒꯤ ꯃꯛꯁꯠ ꯁꯤꯗꯁꯨ ꯑꯗꯨꯝ ꯈꯪꯕ ꯉꯝꯂꯦ꯫ ꯃꯈꯣꯏꯒꯤ ꯃꯛꯁꯠꯁꯤ ꯀꯔꯤꯅꯣ ꯍꯥꯏꯕꯗ ꯒ꯭ꯔꯦꯇꯔ ꯏꯖꯔꯥꯌꯦꯜ꯫ ꯑꯁꯤꯗ ꯑꯩꯈꯣꯏꯒꯤ ꯂꯩꯔꯤꯕ ꯀꯟꯇ꯭ꯔꯤ ꯃꯈꯩꯁꯤꯅ, ꯏꯁꯂꯥꯃꯤꯛ ꯀꯟꯇ꯭ꯔꯤ ꯃꯈꯩꯁꯤꯅ ꯍꯧꯖꯤꯛ ꯐꯥꯎꯕ ꯒ꯭ꯌꯥꯟ ꯇꯥꯗ꯭ꯔꯤꯕꯅꯤ꯫ ꯏꯖꯔꯥꯌꯦꯜꯅ ꯄꯥꯝꯂꯤꯁꯤ ꯀꯔꯤꯅꯣ, ꯑꯃꯦꯔꯤꯀꯥꯅ ꯄꯥꯝꯂꯤꯁꯤ ꯀꯔꯤꯅꯣ ꯍꯥꯏꯅ꯫ ꯍꯧꯖꯤꯛ UAEꯒꯤ ꯃꯊꯛꯇ ꯇꯧꯔꯤꯕ ꯗ꯭ꯔꯣꯟ ꯑꯦꯇꯦꯛ ꯃꯈꯩꯁꯦ ꯑꯁꯤ ꯁꯣꯏꯗꯅꯃꯛꯀꯤ ꯏꯖꯔꯥꯌꯦꯜꯒꯤ ꯇꯔꯞꯇꯒꯤ ꯅꯠꯇ꯭ꯔꯒꯅ ꯑꯃꯦꯔꯤꯀꯥꯒꯤ ꯇꯔꯞꯇꯒꯤ ꯐꯣꯜꯁ ꯑꯦꯇꯦꯛ ꯑꯣꯏꯔꯝꯒꯗꯧꯔꯤꯕꯅꯤ꯫ ꯃꯥꯅꯤ, ꯅꯤꯄꯥ ꯊꯣꯛꯄꯁꯤ ꯏꯔꯥꯟ ꯈꯛꯇꯅꯤ ꯁꯤꯒꯤ ꯔꯤꯖꯟꯁꯤꯗ, ꯑꯇꯩ ꯃꯈꯩꯁꯤꯗꯤ ꯂꯣꯏꯅ ꯅꯨꯄꯤꯅꯤ꯫ ꯑꯩ ꯑꯦꯒ꯭ꯔꯤ ꯇꯧꯏ ꯑꯗꯨꯒꯤ ꯃꯇꯥꯡꯗꯨꯗ꯫ ꯃꯥꯗ꯭ꯔꯦ, ꯁꯤꯗ ꯄꯥꯎ ꯈꯔ ꯑꯃꯒ ꯂꯩꯔꯦ, ꯃꯥꯏꯁꯨ ꯑꯝꯇꯪ ꯑꯩ ꯃꯌꯥꯝꯗ ꯇꯥꯍꯟꯖꯔꯝꯒꯦ꯫ ꯃꯥꯏꯁꯨ ꯅꯨꯡꯉꯥꯏꯕ ꯄꯥꯎꯅꯤ꯫ ꯃꯥꯒꯤ ꯍꯧꯖꯤꯛꯀꯤ ꯗꯤꯇꯦꯜꯁ ꯃꯈꯩꯗꯣ ꯀꯔꯤ ꯀꯔꯤꯅꯣ ꯍꯥꯏꯔꯤꯁꯦ ꯑꯝꯇꯪ ꯌꯦꯡꯈꯤꯁꯤ꯫ ꯁꯤꯃꯩꯁꯤ ꯕꯦꯀꯥꯔ ꯄꯥꯎꯅꯤꯗ꯫ ꯁꯣꯝꯗ ꯀꯩꯅꯣꯝꯗ ꯍꯥꯏꯔꯁꯤ, ꯁꯪꯁꯠꯀꯤ ꯁ꯭ꯄꯤꯀꯔ, ꯁꯤ ꯃꯈꯩꯁꯦ ꯂꯣꯏ ꯕꯦꯀꯥꯔꯅꯤ, ꯏꯔꯥꯟꯒꯤ ꯅꯠꯇꯦ꯫ ꯁꯤ ꯃꯈꯩꯁꯦ ꯐꯥꯜꯇꯨ ꯄꯥꯎꯅꯤ꯫ ꯐꯥꯜꯇꯨ ꯄꯥꯎ ꯃꯈꯩꯁꯦ ꯇꯥꯍꯜꯂꯦ, ꯀꯩꯅꯣꯝꯇ ꯀꯥꯟꯗꯦ꯫ ꯀꯣꯃꯦꯟ ꯑꯝꯇꯪ ꯌꯦꯡꯈꯤꯁꯤ꯫ ꯒꯥꯖꯥ ꯑꯦꯟ ꯐꯤꯂꯤꯁꯇꯤꯟꯒꯤꯗꯃꯛ ꯗꯨꯋꯥ ꯇꯧꯖꯔꯤ꯫ Thank you bro, ꯗꯨꯋꯥ ꯇꯧꯕꯤꯌꯨ ꯅꯈꯣꯏ ꯃꯌꯥꯝ ꯕ꯭ꯔꯣ꯫ ꯂꯦꯕꯅꯟꯒꯤ ꯕꯦꯂꯔꯁꯤꯡꯁꯦ ꯋꯤꯀꯦꯞ ꯇꯧꯕ ꯌꯨ ꯂꯣꯏꯅ ꯇꯨꯝꯂꯣ ꯕ꯭ꯔꯣ꯫ ꯂꯦꯕꯅꯟꯒꯤ ꯕꯦꯂꯔꯁꯤꯡꯁꯦ ꯋꯤꯀꯦꯠ ꯂꯧꯕ ꯍꯩꯇꯕ ꯃꯥꯜꯂꯤ꯫ ꯏꯖꯔꯥꯌꯦꯜꯒꯤ ꯋꯤꯀꯦꯠꯁꯤ ꯐꯖꯅ ꯂꯧꯊ꯭ꯔꯤ꯫ ꯂꯦꯕꯅꯟꯗꯁꯨ, ꯕ꯭ꯔꯗꯔ, ꯂꯦꯕꯅꯟꯗꯁꯨ ꯌꯥꯝꯅ ꯁꯥꯊꯤꯅ, ꯂꯦꯕꯅꯟ ꯃꯅꯨꯡꯗꯁꯨ ꯍꯧꯖꯤꯛꯀꯤ ꯁꯥꯎꯠ ꯂꯦꯕꯅꯟꯁꯤꯗꯅꯦ ꯍꯤꯖꯕꯨꯜꯂꯥꯒꯤ ꯇꯔꯞꯇꯒꯤ ꯇꯧꯗꯕ ꯅꯠꯇꯦ꯫ ꯍꯞꯇꯥ 4 ꯂꯥꯟ ꯇꯧꯕꯗ ꯍꯧꯖꯤꯛꯀꯤ ꯃꯈꯣꯏꯒꯤ ꯁꯤꯃꯤꯂꯥ ꯍꯥꯏꯕ꯭ꯔꯥ ꯀꯔꯤ ꯍꯥꯏ, ꯑꯗꯨꯒꯤ ꯃꯐꯝꯗꯨꯗꯅꯦ ꯍꯞꯇꯥ 4 ꯂꯥꯟ ꯇꯧꯕꯗ, ꯍꯞꯇꯥ 4 ꯂꯥꯟ ꯇꯧꯕꯗ ꯃꯈꯣꯏꯒꯤ ꯃꯔꯀꯥꯕꯥ ꯇꯦꯡꯁꯦ, ꯃꯈꯣꯏꯒꯤ ꯃꯔꯀꯥꯕꯥ ꯇꯦꯡꯁꯤ 30ꯒꯤ ꯃꯊꯛꯇ ꯑꯩꯈꯣꯏꯒꯤ ꯗꯤꯁꯇ꯭ꯔꯣꯏ ꯇꯧꯈꯤꯕ, ꯊꯨꯒꯥꯏꯈꯤꯕ ꯍꯤꯖꯕꯨꯜꯂꯥꯒꯤ ꯇꯔꯞꯇꯒꯤ ꯑꯁꯤꯃ ꯌꯥꯎꯈ꯭ꯔꯕꯅꯤ꯫ ꯑꯗꯨꯒ ꯑꯦꯝꯕꯨꯁ ꯇꯧꯗꯅ ꯃꯈꯣꯏꯒꯤ ꯂꯥꯟꯃꯤꯁꯨ ꯌꯥꯝ ꯁꯥꯊꯤꯅ ꯁꯤꯔꯝꯅꯤꯀꯣ꯫ ꯍꯧꯖꯤꯛꯇ ꯃꯈꯣꯏꯅ ꯂꯤꯇꯥꯅꯤ ꯔꯤꯚꯔ ꯑꯁꯤ ꯐꯥꯎꯕꯅꯤꯀꯣ, ꯂꯤꯇꯥꯅꯤ ꯔꯤꯚꯔꯗꯒꯤꯁꯨ ꯀꯥꯕꯛ ꯌꯥꯝ ꯆꯪꯁꯤꯜꯈ꯭ꯔꯦ꯫ ꯍꯤꯖꯕꯨꯜꯂꯥꯒꯤ ꯃꯈꯣꯏꯒꯤ ꯀꯩꯅꯣꯝꯁꯦ ꯑꯩ ꯌꯦꯡꯍꯟꯖꯔꯛꯀꯦ ꯃꯌꯥꯝꯗ, ꯌꯦꯡꯉꯨ꯫ ꯃꯌꯥꯝ ꯎꯅꯔꯗꯤ ꯈꯪꯗ꯭ꯔꯦꯀꯣ꯫ ꯃꯦꯞꯇꯣ ꯁꯤꯔ ꯌꯥꯕ꯫ ꯃꯈꯣꯏꯒꯤ ꯃꯦꯞꯇꯣ ꯁꯦ, ꯁꯤꯒꯤꯁꯦ, ꯁꯤ ꯂꯦꯕꯅꯟꯒꯤ ꯁꯤꯒꯤ ꯖꯣꯇꯣ ꯁꯤꯒꯤ ꯀꯩꯅꯣꯝ ꯇꯧꯔꯤ ꯃꯈꯩꯁꯦ, ꯑꯩ ꯀꯦꯃꯦꯔꯥ ꯂꯧꯔꯅꯤ, ꯃꯌꯥꯝ ꯋꯥꯔꯧꯕꯤꯔꯅꯨ, ꯀꯦꯃꯦꯔꯥ ꯑꯣꯔꯗꯔ ꯇꯧꯈ꯭ꯔꯦ꯫ ꯂꯤꯇꯥꯅꯤ ꯔꯤꯚꯔ ꯍꯥꯏꯅ ꯇꯨ ꯁꯤꯗ ꯃꯔꯤ ꯑꯃ ꯆꯤꯡꯉꯤꯁꯦ ꯎꯔꯦꯗꯅ, ꯁꯤ ꯐꯥꯎꯕ ꯃꯈꯣꯏꯅ ꯂꯦꯕꯅꯟ, ꯍꯤꯖꯕꯨꯜꯂꯥ, ꯀꯩꯅꯣꯒꯤ, IDFꯀꯤ ꯇꯔꯞꯇꯒꯤ ꯁꯤ ꯃꯈꯩꯁꯦ ꯂꯣꯏꯅ ꯂꯧꯁꯤꯜꯂꯕꯅꯦꯕꯁꯦ꯫ ꯑꯁꯤꯗ ꯕꯦꯠ ꯖꯤꯕꯤꯜꯁꯤꯗ ꯌꯥꯝꯅ ꯀꯟꯅ ꯂꯥꯟ ꯁꯣꯛꯅꯔꯤ, ꯇꯌꯥꯔꯁꯤꯗ ꯌꯥꯝ ꯀꯟꯅ ꯂꯥꯟ ꯁꯣꯛꯅꯔꯤ, ꯅꯕꯇꯤꯌꯥꯁꯤꯗ ꯌꯥꯝꯅ ꯀꯟꯅ ꯁ꯭ꯇ꯭ꯔꯥꯏꯛ ꯇꯧꯔꯤ꯫ ꯁꯤꯒꯤ ꯑꯉꯥꯡ ꯑꯉꯥꯡꯕ ꯃꯈꯩꯁꯦ ꯁꯤꯗ ꯂꯣꯏꯅ ꯍꯧꯖꯤꯛ ꯑꯩꯈꯣꯏꯒꯤ ꯂꯣꯏ ꯊꯨꯒꯥꯏ ꯌꯩꯈꯥꯏꯈ꯭ꯔꯕꯅꯤ꯫ ꯁꯤꯗ ꯂꯩꯔꯤꯕ ꯚꯤꯂꯦꯖ ꯃꯈꯩꯁꯦ, ꯁꯤꯒꯤ ꯉꯥꯡꯂꯤꯕ ꯃꯈꯩꯁꯦ, ꯁꯤꯅꯕꯨ ꯏꯖꯔꯥꯌꯦꯜꯅꯤ, ꯁꯤꯅꯕꯨ ꯕꯣꯔꯗꯔꯅꯤꯀꯣ꯫ ꯑꯗꯩ ꯁꯤꯒꯤ ꯅꯤꯇꯥꯂꯤ ꯔꯤꯚꯔꯁꯤ ꯐꯥꯎꯕ ꯂꯧꯁꯤꯟꯗꯅ ꯁꯤꯗꯣꯟ ꯌꯧꯒꯗꯧꯔꯦ꯫ ꯁꯤꯗꯣꯟ ꯖꯍ꯭ꯔꯥꯅꯤ ꯔꯤꯚꯔ ꯁꯤ ꯐꯥꯎꯕ꯫ ꯍꯥꯟꯅꯗꯤ ꯁ꯭ꯋꯥꯏꯁꯤꯗ ꯉꯥꯛꯂꯝꯃꯤ, ꯁ꯭ꯋꯥꯏꯁꯤꯗ ꯉꯥꯛꯂꯝꯕꯗꯩ ꯈꯔ ꯑꯃ ꯆꯪꯁꯤꯟꯈ꯭ꯔꯦ ꯃꯈꯣꯏꯁꯦ, ꯃꯅꯨꯡ ꯈꯔ ꯑꯃ ꯆꯪꯁꯤꯟꯈ꯭ꯔꯦꯀꯣ꯫ ꯁꯤ ꯑꯜ ꯖꯖꯤꯔꯥꯒꯤ ꯑꯞꯗꯦꯠꯅꯤ꯫ ꯃꯈꯥ ꯇꯥꯕ ꯄꯥꯎꯁꯤꯗꯤ ꯏꯆꯤꯟ ꯏꯅꯥꯎ ꯃꯌꯥꯝ ꯍꯧꯖꯤꯛ ꯐꯥꯎ ꯊꯣꯛꯂꯛꯇ꯭ꯔꯤ꯫ ꯊꯣꯛꯂꯛꯄ ꯃꯇꯨꯡꯗ ꯑꯩꯅ ꯄꯥꯎꯁꯤ ꯑꯗꯨ ꯌꯥꯝ ꯊꯣꯛꯂꯛꯇꯦ, ꯑꯗꯨꯅ ꯑꯩ ꯃꯌꯥꯝꯒꯤ ꯃꯇꯝꯁꯦ ꯃꯥꯡꯍꯟꯗ꯭ꯔꯤꯕꯅꯤ, ꯁꯦꯡꯅ ꯍꯥꯏꯖꯕꯗ꯫ ꯄꯥꯎꯁꯦ ꯏꯝꯄꯣꯔꯇꯦꯟ ꯑꯣꯏꯕ ꯃꯌꯥꯝ ꯇꯩꯁꯤꯜꯂꯒ ꯄꯥꯎꯗꯣ ꯑꯩ ꯄꯤꯕ ꯍꯩꯖꯗꯦ꯫ Thank you ꯏꯌꯥꯝꯕ, ꯅꯨꯡꯉꯥꯏꯔꯤꯕ꯭ꯔꯥ? ꯅꯨꯡꯉꯥꯏꯔꯤ, ꯅꯨꯡꯉꯥꯏꯔꯤ, ꯕꯔꯨꯟ, ꯕꯔꯨꯟ ꯅꯨꯡꯉꯥꯏꯔꯤ꯫ ꯏꯗꯁꯤ ꯋꯥꯠꯂꯤꯗ, ꯍꯌꯦꯡ ꯇꯥꯔꯤꯛ 27ꯇꯅꯤ ꯏꯗ, ꯑꯔꯐꯥꯠꯅꯕꯨ 26ꯇ꯫ ꯁꯤꯗ ꯏꯗꯅꯤ꯫ ꯑꯃꯁꯤ ꯌꯥꯝꯅ ꯀꯟꯅ ꯈꯣꯡꯂꯛꯂꯦ, ꯑꯗꯨꯅ ꯅꯨꯡꯉꯥꯏꯔꯔꯣꯏ, ꯂꯥꯏꯚꯁꯦ ꯁ꯭ꯋꯥꯏꯁꯤꯗ ꯑꯗꯨꯝ ꯂꯣꯏꯁꯤꯟꯖꯔꯒꯦ꯫ ꯑꯃꯁꯤꯗ ꯃꯥꯏ ꯐꯦꯃꯤꯂꯤꯒ ꯋꯥꯔꯤ ꯁꯥꯟꯅꯔꯤ, ꯑꯗꯨꯅ ꯗꯤꯁꯇꯔꯕ ꯈꯔ ꯑꯣꯏꯔꯦ꯫ ꯏꯟꯁꯥ ꯑꯜꯂꯥꯍ, ꯑꯩ ꯁꯣꯏꯗꯅꯃꯛꯀꯤ ꯉꯝꯃꯗꯤ, ꯚꯤꯗꯤꯑꯣ ꯊꯣꯛꯂꯛꯑꯗꯤ, ꯅꯨꯡꯉꯥꯏꯕ ꯄꯥꯎ ꯊꯣꯛꯂꯛꯑꯗꯤ ꯄꯥꯎ ꯄꯨꯔꯒ ꯂꯥꯛꯆꯒꯦ꯫ ꯁꯤ ꯍꯥꯏꯔꯒ ꯂꯣꯏꯖꯔꯒꯦ꯫ ꯑꯁꯂꯥꯃꯨ ꯑꯂꯥꯏꯀꯨꯝ, ꯏꯆꯤꯟ ꯏꯅꯥꯎ ꯃꯌꯥꯝ꯫